ꯄꯩꯁꯥ ꯌꯥꯎꯗ꯭ꯔꯕꯗꯤ ꯅꯨꯡꯁꯤꯅꯗꯦ꯫ ꯆꯨꯝꯗ꯭ꯔꯣ? ꯃꯥꯅꯤ꯫ ꯄꯩꯁꯥ ꯂꯩꯔꯒꯅꯤ ꯅꯨꯡꯁꯤꯅꯔꯤꯁꯦ꯫ ꯄꯩꯁꯥ ꯂꯩꯇ꯭ꯔꯕꯗꯤ ꯏꯇꯩ ꯏꯅꯥꯎ ꯍꯨꯏꯌꯦꯟꯒꯨꯝ ꯈꯠꯅꯩ꯫ ꯈꯪꯗꯦ, ꯉꯥꯏꯍꯥꯛ ꯂꯩꯔꯒ ꯑꯩ ꯈꯪꯒꯗꯕ ꯑꯃꯗꯤ ꯂꯩ꯫ ꯑꯩ ꯃꯌꯥꯝ ꯇꯣꯛꯅꯔꯒꯅꯦ ꯂꯨꯈꯥꯛ ꯁꯦꯡꯖꯜꯂꯅꯤꯗꯅ꯫ ꯑꯗꯩꯗꯤꯅꯦ ꯈꯥꯡ ꯑꯃꯨꯕ ꯄꯨꯝꯅꯃꯛ ꯅꯣꯏ ꯃꯌꯥꯝꯅ ꯄꯤꯔꯛꯄꯗꯣ ꯑꯩꯅ ꯑꯗꯨꯝ ꯐꯦꯡꯗꯣꯏꯕ ꯑꯗꯨꯃꯥꯏꯅ ꯀꯟꯅ, ꯁꯤꯗꯤ ꯑꯩ ꯇꯛꯄꯤꯔꯒꯦ꯫ ꯑꯩ ꯏꯁꯥꯅ ꯌꯥꯅ ꯇꯛꯇꯣꯔꯤꯅꯤ ꯑꯃꯨꯕꯁꯦ꯫ ꯑꯩ ꯏꯁꯥꯅ ꯌꯥꯖꯔꯦ꯫ ꯏꯁꯥꯅ ꯌꯥꯖꯔꯦ꯫ ꯑꯗꯨꯅ ꯍꯧꯖꯤꯛ ꯑꯩꯅ ꯍꯥꯏꯕꯕꯨ ꯐꯛꯁꯦ ꯐꯝꯃꯒ ꯄꯉꯥꯡꯇ ꯉꯥꯡꯕ꯫ ꯅꯪ ꯍꯣꯔꯦꯟꯅꯦ ꯆꯥꯛꯇꯣ ꯍꯧꯅ ꯆꯦꯟꯈꯤꯕꯗꯤ ꯌꯥꯔꯣꯏꯀꯣ, ꯃꯗꯨꯝꯗꯤ꯫ ꯆꯦꯜꯂꯣꯏ, ꯗꯣꯂꯤ, ꯑꯦꯛꯗꯝ ꯗꯣꯂꯤ꯫ ꯗꯣꯂꯤꯅ ꯉꯥꯡꯉꯤꯕ ꯋꯥꯁꯤꯗꯤ꯫ ꯑꯦꯛ ꯖꯕꯥꯟ, ꯑꯦꯛ ꯖꯕꯥꯟ꯫ ꯑꯦꯛ ꯖꯕꯥꯟꯅꯤ꯫ ꯀꯔꯤꯒꯤꯅꯣ? ꯗꯣꯂꯤ ꯑꯃꯨꯕꯗꯤ ꯐꯦꯡꯒꯅꯤ, ꯃꯄꯨꯟꯁꯤꯗ ꯑꯃꯨꯕꯗꯤ ꯀꯣꯛ ꯉꯝꯃꯣꯏ꯫ ꯑꯗꯨꯅ ꯍꯣꯔꯦꯟ, ꯑꯗꯨ ꯃꯤ ꯃꯁꯥ ꯑꯉꯥꯡꯒꯤ ꯂꯥꯏꯔꯤꯛꯇꯒ ꯌꯥꯎꯍꯜꯂꯛꯇꯕꯅꯤ, ꯗꯣꯂꯤ ꯑꯃꯁꯨꯡ ꯀꯣꯔꯐꯨ ꯀꯥꯏꯅ꯫ ꯗꯣꯂꯤ ꯑꯃꯁꯨꯡ ꯀꯣꯔꯐꯨ ꯍꯥꯏꯔꯤꯕ ꯋꯥꯔꯤ ꯑꯁꯤ ꯑꯉꯥꯡꯁꯥ ꯃꯇꯝ ꯑꯃꯗ ꯗꯣꯂꯤ ꯑꯃꯁꯨꯡ ꯀꯣꯔꯐꯨ ꯍꯥꯏꯅ ꯃꯃꯤꯡ ꯆꯠꯂꯝꯃꯤꯃꯤ꯫ ꯗꯣꯂꯤ ꯑꯗꯨꯛꯀꯤ ꯃꯇꯤꯛ ꯃꯁꯥ ꯐꯩ꯫ ꯋꯥꯆꯦꯠꯅ ꯏꯀꯥꯏ ꯈꯨꯝꯅꯖꯔꯤꯕ ꯗꯣꯂꯤꯅꯤ꯫ ꯉꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯅꯤ꯫ ꯍꯦꯜꯂꯣ, ꯏꯆꯤꯟ ꯏꯅꯥꯎ ꯃꯌꯥꯝ꯫ ꯃꯌꯥꯝ, ꯉꯁꯤꯗꯤ ꯃꯣꯔꯅꯤꯡꯗꯒꯤ ꯍꯧꯔꯦ ꯑꯩꯒꯤ ꯕ꯭ꯂꯣꯒꯁꯦ꯫ ꯑꯗꯣ ꯃꯣꯔꯅꯤꯡꯒꯤ ꯊꯕꯛ ꯃꯌꯥꯝ ꯑꯃ ꯂꯣꯏꯁꯤꯜꯂꯤ ꯍꯧꯖꯤꯛꯁꯦꯀꯣ꯫ ꯂꯣꯏꯁꯤꯜꯂꯒ ꯋꯥꯃꯟꯒꯤꯅ ꯐꯝꯃꯤꯅꯦꯕ꯫ ꯑꯗꯨꯒ ꯑꯩꯈꯣꯏ ꯂꯨꯁꯤ ꯁꯤꯗ ꯂꯩꯔꯦ꯫ ꯂꯨꯁꯤ, ꯃꯆꯥ, ꯍꯣꯏ꯫ ꯑꯗꯣ ꯁꯤꯗ ꯂꯩꯔꯦ ꯑꯩꯈꯣꯏ ꯂꯨꯁꯤ꯫ ꯂꯨꯁꯤ, ꯃꯌꯥꯝꯗꯣ ꯒꯨꯗ ꯃꯣꯔꯅꯤꯡ ꯍꯥꯏꯈ꯭ꯔꯣ꯫ Good morning, good morning, good morning. ꯃꯌꯥꯝ, ꯉꯁꯤꯁꯦ ꯑꯩꯈꯣꯏ ꯌꯥꯎꯁꯪꯒꯤ ꯕꯟꯗ꯭ꯔꯥ ꯆꯥꯟꯅꯗꯣꯏꯅꯤꯀꯣ꯫ ꯅꯍꯥꯟ ꯑꯩꯈꯣꯏ ꯌꯥꯎꯁꯪꯒꯤ ꯕꯤꯀꯥꯅꯤꯈꯤꯕꯗꯣ, ꯑꯗꯨꯗꯨꯒꯤ ꯉꯁꯤꯁꯦ ꯕꯟꯗ꯭ꯔꯥ ꯆꯥꯟꯅꯅꯦꯕꯀꯣ꯫ ꯑꯗꯣ ꯕꯟꯗ꯭ꯔꯥ ꯆꯥꯟꯅꯕꯁꯦ ꯏꯆꯦ ꯑꯃꯒꯤ ꯌꯨꯝꯗ ꯆꯥꯅꯦ ꯇꯧꯔꯝꯕꯀꯣ, ꯑꯗꯣ ꯃꯣꯏꯗꯣ ꯌꯥꯔꯔꯣꯏꯅ ꯍꯥꯏꯗꯣꯔꯛꯑꯦ꯫ ꯑꯗꯨꯅ ꯑꯩꯈꯣꯏꯗ ꯑꯣꯏꯅ ꯆꯥꯟꯅꯔꯅꯦꯕꯀꯣ꯫ ꯑꯗꯨꯒꯤ ꯑꯩꯈꯣꯏ ꯗꯥ ꯇꯣꯏꯁꯣ꯫ ꯑꯩꯒꯤ ꯏꯃꯥꯟꯅꯕꯤꯁꯤꯡ ꯃꯌꯥꯝ ꯑꯃ ꯂꯥꯛꯇꯣꯔꯤ, ꯕꯟꯗ꯭ꯔꯥ ꯆꯥꯟꯅꯗꯣꯔꯤ ꯍꯥꯏꯅ ꯃꯥ ꯀꯟꯅ ꯀꯩꯅꯣ ꯇꯧꯕꯤꯔꯤꯀꯣ, ꯂꯣꯏꯁꯟꯗꯅ ꯀꯩꯀꯥ ꯇꯧꯕꯤꯔꯤ, ꯂꯣꯏꯁꯟꯗꯅ ꯍꯥꯏꯕꯗꯤ ꯑꯩꯈꯣꯏꯒꯤ ꯆꯥꯛ ꯊꯣꯡꯅꯕꯒꯤ ꯃꯐꯝꯗꯣ ꯑꯗꯨꯗꯣ ꯁꯦꯝꯃꯤꯅꯦꯕ꯫ ꯀꯩꯅꯣ ꯍꯥꯏꯗꯤꯅꯦ, ꯑꯩꯈꯣꯏ ꯆꯥꯛꯈꯨꯝꯗ ꯊꯣꯡꯕꯗꯣ ꯅꯨꯡꯉꯥꯏꯔꯣꯏꯕꯀꯣ꯫ ꯕꯟꯗ꯭ꯔꯥꯒꯤ ꯆꯥꯛ ꯏꯟꯖꯥꯡ ꯊꯣꯡꯕ ꯍꯥꯏ ꯆꯥꯛꯈꯨꯝ ꯊꯣꯡꯕꯁꯨ ꯅꯨꯡꯉꯥꯏꯇꯦꯗꯅ꯫ ꯑꯗꯨꯗꯨꯒꯤ ꯁꯪꯒꯣꯏꯗ ꯑꯣꯏꯅ ꯊꯣꯡꯅꯕꯒꯤ ꯍꯥꯏꯅ ꯇꯧꯔꯤꯅꯦ꯫ ꯑꯗꯣ ꯑꯩꯈꯣꯏ ꯁꯪꯒꯣꯏꯁꯦ ꯄꯨꯡꯆꯥꯏ ꯆꯥꯏꯔꯒ ꯂꯩꯌꯦꯕꯀꯣ꯫ ꯑꯩꯈꯣꯏ ꯗꯥꯅ ꯁꯪꯒꯣꯏ ꯃꯅꯨꯡꯁꯦ ꯕꯦꯔ ꯁꯥꯕ ꯈꯣꯠꯄ, ꯑꯗꯒꯤ ꯎ ꯋꯥ ꯃꯌꯥꯝ ꯑꯃ ꯊꯝꯕ ꯈꯣꯠꯄ ꯇꯧꯕꯗꯨꯅ ꯆꯥꯏꯔꯒ ꯂꯩꯌꯦꯕ꯫ ꯑꯗꯨꯗꯨꯒꯤ ꯑꯩꯈꯣꯏ ꯗꯥꯅ ꯃꯇꯦꯛ ꯑꯃ ꯂꯣꯏꯁꯤꯟꯕꯤꯔꯤꯅꯦ꯫ ꯋꯥꯏ ꯇꯩ ꯈꯣꯠꯅ ꯇꯧꯗꯣꯏꯅꯦ ꯍꯧꯖꯤꯛꯁꯦꯀꯣ꯫ ꯑꯗꯩꯗꯤ ꯂꯩꯕꯥꯛ ꯃꯥꯟꯅꯗꯕꯗꯣ ꯇꯦꯃꯥꯏ ꯈꯣꯃꯥꯏꯅ ꯇꯦꯃꯥꯏꯔꯤꯅꯦ꯫ ꯑꯗꯣ ꯍꯧꯖꯤꯛ ꯑꯩ ꯁꯤꯗ ꯐꯝꯃꯤ꯫ ꯑꯩꯒꯤ ꯑꯦꯂꯣꯕꯦꯔꯥ ꯃꯌꯥꯝꯁꯦ ꯌꯦꯡꯉꯣ ꯃꯌꯥꯝ꯫ ꯑꯦꯂꯣꯕꯦꯔꯥꯁꯤꯡꯁꯦ ꯐꯖꯃꯟꯗꯅ ꯑꯩ ꯌꯦꯡꯉꯝꯃꯤꯅꯦ꯫ ꯐꯖꯗ꯭ꯔꯥ ꯑꯦꯂꯣꯕꯦꯔꯥꯁꯤꯡꯁꯦ? ꯈꯨꯌꯥꯝ ꯑꯃ ꯇꯧꯕꯅꯦ ꯑꯦꯂꯣꯕꯦꯔꯥ ꯃꯌꯥꯝꯁꯦ꯫ ꯍꯨꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕ ꯅꯪꯅ꯫ ꯅꯪ ꯊꯃꯣꯏꯗꯨꯅ ꯀꯩꯗꯧꯗꯣꯏꯕ? ꯂꯧꯖꯈ꯭ꯔꯣ ꯑꯩꯒꯤ ꯊꯃꯣꯏꯁꯦ꯫ ꯍꯧꯖꯤꯛꯅꯦ, ꯊꯃꯣꯏꯅ ꯀꯔꯤꯝ ꯀꯥꯟꯅꯗ꯭ꯔꯦ, ꯃꯥꯜ ꯂꯥꯛꯑꯦ, ꯃꯥꯜ꯫ ꯑꯗꯨꯅꯦ ꯍꯥꯏꯗꯣ꯫ ꯂꯩꯁꯥ ꯄꯥꯈꯪ ꯑꯣꯏꯔꯤꯉꯩ ꯏꯁꯩ ꯅꯥꯕꯁꯦ꯫ ꯃꯧ ꯑꯣꯏꯔꯒ, ꯌꯨꯝ ꯄꯥꯜꯂ ꯃꯇꯨꯡ ꯄꯩꯁꯥ ꯃꯊꯧ ꯇꯥꯔꯛꯄ ꯃꯇꯝꯗ ꯀꯃꯥꯏꯅ ꯁꯛꯀꯅꯤ? ꯄꯤꯊꯣꯔꯛꯑꯣ ꯅꯪꯒꯤ ꯄꯔꯁꯇꯣ꯫ ꯅꯠꯇꯦ ꯍꯥꯏꯕ꯫ ꯄꯔꯁ ꯄꯥꯝꯖꯕꯤ ꯑꯩꯉꯣꯟꯗ꯫ ꯍꯨꯗꯨꯅ ꯌꯦꯡꯂꯤꯕ ꯃꯤꯠꯇꯨꯅ꯫ ꯉꯥꯏꯈꯣ, ꯑꯝꯇ ꯍꯥꯏꯔꯒꯦ꯫ ꯂꯣꯠꯇꯨꯅ ꯊꯝꯂꯤꯕ ꯄꯩꯁꯥꯁꯦ ꯌꯦꯡꯕꯤꯔꯛꯂꯅꯨ, ꯌꯦꯡꯕꯤꯔꯛꯂꯅꯨ꯫ ꯄꯩꯁꯥ ꯇꯥꯟꯕ ꯀꯜꯂꯨ꯫ ꯄꯩꯁꯥ ꯌꯥꯎꯗ꯭ꯔꯕꯗꯤ ꯅꯨꯡꯁꯤꯅꯗꯦ꯫ ꯆꯨꯝꯗ꯭ꯔꯣ? ꯄꯩꯁꯥ ꯂꯩꯔꯒꯅꯤ ꯅꯨꯡꯁꯤꯅꯔꯤꯁꯦ꯫ ꯄꯩꯁꯥ ꯂꯩꯇ꯭ꯔꯕꯗꯤ ꯏꯇꯩ ꯏꯅꯥꯎ ꯍꯨꯏ ꯌꯦꯟꯒꯨꯝ ꯈꯠꯅꯩ꯫ ꯑꯗꯨꯕꯨ ꯑꯩꯒ ꯑꯩꯈꯣꯏ ꯗꯥꯒꯗꯤ ꯂꯩꯇ꯭ꯔꯕꯁꯨ ꯑꯗꯨꯝ ꯅꯨꯡꯁꯤꯅꯩ꯫ ꯃꯌꯥꯝ ꯇꯝꯖꯧ, ꯈꯪꯖꯧ ꯀꯥꯏꯁꯦ꯫ ꯑꯁꯦꯡꯕꯩꯅꯦ, ꯑꯩꯈꯣꯏꯗꯤ ꯄꯩꯁꯥ ꯂꯨꯄꯥꯗꯤ ꯄꯥꯏꯖꯗꯦ, ꯑꯗꯨꯕꯨ ꯈꯪꯗꯦꯗ, ꯑꯗꯨꯝ ꯅꯨꯡꯁꯤꯅꯤ꯫ ꯀꯃꯥꯏꯅ ꯇꯧꯕꯅꯣ ꯈꯪꯗꯦ꯫ ꯑꯩꯈꯣꯏꯁꯦ ꯃꯌꯥꯝꯒꯗꯤ ꯃꯥꯟꯅꯗꯕꯗꯤ ꯃꯤꯅꯤ꯫ ꯍꯌꯦꯡ ꯂꯥꯏ ꯂꯩꯕꯥꯛꯇ ꯆꯠꯂꯒ ꯂꯥꯏꯅꯗꯤ ꯑꯩꯈꯣꯏꯁꯦ, ꯏꯁꯣꯔꯅꯗꯤ ꯑꯩꯈꯣꯏꯁꯦ ꯐꯖꯅ ꯂꯨꯅ ꯇꯧꯅꯤꯀꯣ꯫ ꯀꯩꯅꯣ ꯍꯥꯏꯗꯤ ꯑꯩꯈꯣꯏ ꯌꯥꯝ ꯅꯨꯡꯁꯤꯅꯅ ꯂꯩꯔꯛꯄꯅꯤꯅꯅꯦ, ꯅꯠꯇ꯭ꯔꯥ? ꯑꯩꯈꯣꯏ ꯗꯥꯗꯤ ꯄꯨꯔꯥ ꯀꯩꯅꯣ ꯃꯥꯜꯂꯦ꯫ ꯀꯩꯅꯣꯝꯗꯤ ꯍꯥꯏꯅꯤꯡꯉꯤꯗꯣ ꯍꯥꯏꯕ ꯌꯥꯗꯦ, ꯁꯣꯁꯦꯜ ꯃꯦꯗꯤꯌꯥꯗ ꯍꯥꯏꯕ ꯌꯥꯗꯦ꯫ ꯀꯩꯅꯣꯝꯗꯤ ꯍꯥꯏꯅꯤꯡꯉꯕꯅꯤ ꯅꯪꯁꯦ ꯑꯩꯅ꯫ ꯑꯩꯁꯦ? ꯍꯣꯏ꯫ ꯍꯣꯏ, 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 ꯍꯣꯏ꯫ ꯃꯌꯥꯝ, ꯁꯤ ꯃꯇꯦꯛꯁꯦ ꯑꯩꯈꯣꯏ ꯗꯥꯅ ꯂꯣꯏ ꯂꯣꯏꯁꯜꯂꯦꯀꯣ꯫ ꯁ꯭ꯋꯥꯏ ꯃꯇꯦꯛꯁꯦ ꯄꯨꯡꯆꯥꯏ ꯆꯥꯏꯔꯒ ꯂꯩꯔꯝꯃꯤꯅꯦ꯫ ꯑꯗꯣ ꯂꯣꯏꯁꯜꯂꯦ꯫ ꯁꯤ ꯇꯩꯗꯣꯏꯅꯦ ꯑꯃꯨꯛꯀ ꯑꯃꯨꯛ꯫ ꯍꯧꯖꯤꯛ ꯑꯗꯨꯝ ꯄꯨꯡꯁꯦ ꯊꯦꯡꯖꯤꯟꯈ꯭ꯔꯦ꯫ ꯑꯗꯨꯒ ꯁꯤꯒꯅ ꯋꯥ ꯃꯌꯥꯝ ꯑꯃ ꯂꯧꯔꯒ ꯂꯩꯔꯦ ꯕꯦꯔ ꯁꯥꯕꯒꯤꯀꯣ꯫ ꯑꯩꯈꯣꯏ ꯗꯥꯅ ꯕꯦꯔ ꯁꯥꯕ ꯍꯧꯒꯠꯂꯦ꯫ ꯑꯩꯈꯣꯏ ꯗꯥꯁꯦ ꯑꯗꯨꯝ ꯃꯥꯒꯤ ꯊꯕꯛ ꯃꯌꯥꯝꯁꯤꯒ ꯌꯨꯝꯒꯤ ꯊꯕꯛꯀ ꯑꯁ ꯂꯣꯏꯕꯖꯥꯠꯅꯤꯗ꯫ ꯑꯩꯅ ꯃꯔꯣꯟ ꯑꯃ ꯊꯕꯛ ꯀꯟꯕ, ꯃꯥꯅ ꯃꯔꯣꯟ ꯑꯃ ꯊꯕꯛ ꯀꯟꯕ꯫ ꯁꯤꯗ ꯑꯃꯨꯛꯁꯦ ꯕꯟꯗ꯭ꯔꯥꯒꯤ ꯑꯃꯨꯛ ꯁꯤꯃꯨꯛ ꯁꯦꯡꯕ ꯈꯣꯠꯄ, ꯁꯤꯃꯨꯛ ꯃꯇꯝꯁꯦ ꯇꯧꯕꯕꯨꯗꯤ ꯂꯨꯕꯨꯗꯤ ꯂꯨꯍꯧꯔꯅꯤꯅ, ꯅꯥꯜꯍꯧꯔꯅꯤꯀꯣ꯫ ꯑꯗꯨ ꯑꯣꯏꯔꯒꯁꯨ ꯍꯥꯏꯗꯤ ꯃꯇꯝꯁꯦ ꯆꯥꯗꯕ ꯑꯩꯈꯣꯏꯗ ꯁꯤꯒꯨꯝꯕꯁꯤꯃꯨꯛ ꯁꯨꯅ ꯂꯩꯕꯒꯤ꯫ ꯑꯁ, ꯈꯪꯗ꯭ꯔꯦꯗ ꯇꯧꯔꯤꯁꯦ꯫ ꯑꯗꯣ ꯃꯌꯥꯝ ꯍꯣꯔꯦꯟ ꯑꯃꯨꯛ ꯎꯅꯔꯁꯤꯀꯣ꯫ ꯉꯥꯏꯍꯥꯛ ꯑꯃꯨꯛ ꯅꯣꯛꯊꯣꯛꯑꯦ, ꯋꯥꯈꯜ ꯑꯃꯨꯛ ꯅꯨꯡꯉꯥꯏꯊꯣꯛꯑꯦ, ꯑꯃꯨꯛ ꯊꯕꯛꯁꯦ ꯇꯧꯔꯨꯔꯒꯦ, ꯁꯨꯔꯨꯔꯒꯦ꯫ ꯁ꯭ꯋꯥꯏꯒꯁꯦ ꯂꯣꯏꯅ ꯁꯤ ꯁꯦꯡꯗꯣꯏꯅꯤꯀꯣ꯫ ꯍꯥ? ꯁꯟꯊꯤ ꯈꯛꯇꯪ ꯆꯥꯎꯔꯗꯤ ꯅꯞꯄꯣꯏꯌꯦꯗ꯫ ꯅꯝꯊꯤꯔꯣꯏ꯫ ꯃꯌꯥꯝ, ꯍꯧꯖꯤꯛ ꯕꯟꯗ꯭ꯔꯥ ꯍꯧꯗꯣꯔꯦ, ꯕꯟꯗ꯭ꯔꯥꯒꯤ ꯊꯣꯡ ꯊꯥꯛꯄ ꯍꯧꯗꯣꯔꯦ꯫ ꯑꯗꯣ ꯑꯩꯈꯣꯏꯒꯤ ꯏꯆꯦꯒ ꯏꯅꯥꯎꯅꯨꯄꯤ, ꯏꯃꯥꯟꯅꯕꯤ ꯇꯧꯗꯅ ꯂꯥꯛꯑꯦ꯫ ꯑꯗꯣ ꯃꯣꯏꯅ ꯍꯥꯟꯅ ꯍꯧꯒꯠꯂꯅꯤꯀꯣ꯫ ꯁꯤꯗ ꯌꯦꯔꯨꯝ ꯄ꯭ꯂꯦꯠ ꯑꯅꯤꯒ ꯂꯧꯔꯦ, ꯑꯗꯒꯤꯗꯤ ꯍꯋꯥꯏ ꯃꯁꯣꯔꯤ ꯌꯥꯎꯔꯦ꯫ ꯑꯁꯤꯁꯨ ꯉꯥ ꯃꯀꯣꯛꯀ ꯊꯣꯡꯗꯣꯏꯅꯤ꯫ ꯖꯦꯅꯝꯁꯤꯅ ꯑꯩꯅ ꯂꯦꯜꯂꯦ, ꯑꯩꯒꯤꯅꯤꯀꯣ꯫ ꯑꯗꯒꯤꯗꯤ ꯄꯣꯠ ꯆꯩ ꯃꯌꯥꯝ ꯑꯃ ꯂꯧꯔꯦ, ꯑꯥꯂꯨ, ꯇꯃꯥꯇꯔ, ꯑꯗꯒꯤꯗꯤ ꯌꯣꯡꯆꯥꯛ ꯁꯤꯗ ꯂꯩꯔꯦꯀꯣ꯫ ꯌꯣꯡꯆꯥꯛꯁꯨ ꯈꯔ ꯑꯗꯨꯝ ꯌꯥꯎꯍꯜꯂꯦ, ꯌꯥꯝꯅꯕꯨꯗꯤ ꯌꯥꯎꯕ ꯅꯠꯇꯦꯗ, ꯈꯔ ꯈꯛ ꯌꯥꯎꯍꯜꯂꯦꯀꯣ꯫ ꯑꯗꯒꯤꯗꯤ ꯑꯁꯤꯗꯅ ꯉꯥꯗꯣ ꯂꯩꯔꯦ꯫ ꯉꯥꯁꯦ ꯔꯧ ꯑꯣꯏꯅ ꯇꯧꯔꯦ ꯃꯌꯥꯝꯀꯣ꯫ ꯔꯧꯒ ꯑꯗꯒꯤꯗꯤ ꯉꯥꯔꯤꯟꯈꯥꯁꯨ ꯑꯃ ꯉꯧꯒꯅꯤꯀꯣ꯫ ꯑꯗꯣ ꯑꯗꯨꯃꯥꯏꯅ ꯇꯧꯗꯅ ꯇꯧꯔꯦ ꯉꯁꯤꯒꯤ ꯑꯩꯈꯣꯏꯒꯤ ꯕꯟꯗ꯭ꯔꯥꯁꯦ꯫ ꯃꯌꯥꯝꯗꯣ ꯃꯈꯥ ꯇꯥꯅ ꯑꯗꯨꯝ ꯌꯦꯡꯁꯦ, ꯉꯁꯤ ꯀꯟꯇꯤꯅ꯭ꯌꯨ ꯌꯦꯡꯁꯤꯀꯣ꯫ ꯑꯗꯣ ꯑꯩꯒꯤ ꯏꯃꯥꯟꯅꯕꯤꯒ ꯏꯆꯦꯁꯤꯒ ꯇꯧꯔꯒ ꯉꯥꯁꯦ ꯃꯩ ꯍꯧꯒꯠꯇꯅ ꯉꯥꯁꯦ ꯇꯥꯎꯕ ꯍꯧꯒꯗꯣꯔꯦꯀꯣ꯫ ꯑꯗꯨꯅꯦ, ꯑꯗꯣ ꯑꯩꯅ ꯆꯥꯛꯈꯨꯝꯁꯦ ꯆꯪꯕꯁꯦ ꯌꯥꯗꯕꯒꯤ ꯆꯪꯕ ꯌꯥꯗꯕꯅꯤ ꯃꯌꯥꯝꯀꯣ꯫ ꯑꯗꯨ ꯅꯠꯇ꯭ꯔꯒꯗꯤ ꯉꯁꯥꯏꯅ ꯑꯩꯅ ꯆꯥꯛꯈꯨꯝ ꯆꯪꯒꯗꯧꯕꯅꯦ꯫ ꯑꯗꯣ ꯌꯦꯡꯁꯤ ꯃꯈꯥ ꯇꯥꯅ꯫ ꯑꯩꯈꯣꯏ ꯀꯩꯅꯣ ꯂꯥꯛꯑꯦ, ꯑꯩꯈꯣꯏꯒꯤ ꯚꯥꯏꯁ ꯀꯦꯞꯇꯦꯟ꯫ ꯉꯁꯤꯒꯤ ꯕꯟꯗ꯭ꯔꯥꯒꯤ ꯚꯥꯏꯁ ꯀꯦꯞꯇꯦꯟ꯫ ꯉꯁꯤ ꯕꯟꯗ꯭ꯔꯥꯒꯤ ꯚꯥꯏꯁ ꯀꯦꯞꯇꯦꯟ, ꯚꯥꯏꯁ ꯀꯦꯞꯇꯦꯟ꯫ ꯀꯦꯞꯇꯦꯟ ꯀꯅꯥꯅꯣ ꯅꯣꯏꯒꯤ? ꯕꯤꯅꯥꯔꯥꯅꯤ ꯅꯤꯉꯣꯝꯕꯝ ꯍꯥꯏꯗꯣ ꯈꯪꯕ꯭ꯔꯥ? ꯕꯤꯅꯥꯔꯥꯅꯤ ꯅꯤꯉꯣꯝꯕꯝꯅ ꯀꯦꯞꯇꯦꯟꯁꯨ ꯚꯥꯏꯁ ꯀꯦꯞꯇꯦꯟꯁꯨ ꯃꯥꯅ ꯑꯣꯏꯔꯤꯔꯣ? ꯁꯥꯕꯥꯁ! ꯉꯥ ꯈꯨꯐꯖ ꯑꯃ ꯇꯧꯕꯅꯤꯀꯣ, ꯉꯥ ꯐꯖ ꯊꯤ ꯐꯖꯕꯅꯦꯕ꯫ ꯗꯕꯣꯏꯅ ꯀꯣꯟꯅ ꯍꯥꯏꯔꯅꯤ꯫ ꯀꯔꯤꯅꯣ ꯁꯦꯝꯗꯣꯏꯗꯣ? ꯉꯁꯤꯒꯤ ꯑꯔꯥꯡꯕꯝ ꯄꯨꯔꯦꯟ꯫ ꯑꯩꯅ ꯏꯟꯖꯤꯅꯤꯌꯥꯔ ꯑꯗꯨ ꯇꯧꯕ, ꯁꯣꯝꯗꯩ ꯄꯨꯔꯛꯄ, ꯁꯣꯝꯗꯩ ꯄꯨꯁꯜꯂꯛꯄ, ꯀꯔꯤ ꯃꯊꯧ ꯇꯥꯏ? ꯑꯩꯅ ꯂꯣꯏ ꯇꯧꯗꯣꯏꯅꯦꯕ, ꯏꯟꯖꯤꯅꯤꯌꯥꯔꯅꯦ ꯑꯩꯁꯤꯅ꯫ ꯑꯩꯅ ꯀꯔꯤ? ꯅꯪꯅ ꯄ꯭ꯔꯁꯤꯗꯦꯟꯅꯤ ꯍꯥꯏꯈ꯭ꯔꯦꯅ꯫ ꯄ꯭ꯔꯁꯤꯗꯦꯟ ꯀꯩꯗꯧꯗꯣꯏꯅꯣ? ꯍꯥ? ꯄ꯭ꯔꯁꯤꯗꯦꯟ ꯀꯩꯅꯣ? ꯄ꯭ꯔꯁꯤꯗꯦꯟꯁꯤꯅ ꯀꯩ ꯍꯥꯏꯅꯤ? ꯁꯤꯒꯅꯦꯆꯔ ꯇꯧꯔ ꯂꯣꯏꯔꯦ꯫ ꯃꯀꯣꯛ ꯊꯦꯛꯄ꯫ ꯃꯣꯔꯣꯛ ꯃꯀꯣꯛ ꯊꯦꯛꯄ꯫ ꯅꯣꯏ ꯃꯤ ꯀꯌꯥꯅꯦ ꯍꯥꯏꯕ? ꯃꯤ 11꯫ 11꯫ ꯃꯤ 11 ꯍꯥꯏꯔꯣ? ꯉꯥꯏꯈꯣꯅꯦ, ꯃꯤ 11꯫ 11 ꯍꯥꯏꯔꯣ? ꯉꯁꯤꯗꯤ ꯑꯩꯅ ꯍꯥꯏꯕ, ꯑꯉꯥꯡꯀꯅꯦ, ꯃꯣꯏꯅ ꯍꯣꯔꯦꯟ ꯂꯧꯕ ꯂꯥꯛꯑꯣ ꯍꯥꯏꯕ, ꯑꯩꯅ ꯍꯣꯔꯦꯟ ꯆꯥꯛ ꯂꯣꯏꯔꯒ꯫ ꯉꯥꯏꯈꯣꯅꯦ, ꯃꯤ 11ꯗ ꯌꯦꯔꯨꯝ 60꯫ ꯍꯣꯏ, ꯃꯤ 11ꯗ ꯌꯦꯔꯨꯝ 60꯫ ꯌꯦꯔꯨꯝ ꯈꯛꯇꯔꯣ ꯇꯧꯗꯣꯏꯁꯦ? ꯐꯔꯦ, ꯈꯪꯈ꯭ꯔꯕꯅꯤ, ꯈꯪꯈ꯭ꯔꯕꯅꯤ꯫ ꯉꯥꯏꯈꯣꯅꯦ꯫ ꯑꯗꯨꯒꯅꯦ, ꯑꯗꯨ ꯇꯧ ꯂꯣꯏꯔꯒꯅꯦ, ꯀꯩꯅꯣ, ꯅꯪꯗꯣ ꯀꯥꯊꯤ ꯅꯨꯡ ꯈꯪꯗ꯭ꯔꯣꯕ? ꯀꯥꯊꯤ ꯃꯁꯤꯡ ꯈꯪꯒꯗ꯭ꯔꯥ? ꯑꯣ, ꯍꯣꯏꯅꯦ, ꯀꯥꯊꯤꯗꯣ ꯑꯁꯨꯛ ꯅꯩꯅ ꯈꯪꯉꯗꯤ꯫ ꯑꯗꯨꯒꯤ ꯃꯁꯤꯡ ꯊꯤꯔꯤꯕ ꯑꯩꯒꯤꯁꯦ꯫ 13, 14ꯁꯦ ꯀꯥꯊꯤ ꯑꯃ ꯐꯥꯔꯕꯅꯤꯁꯦ꯫ ꯀꯥꯊꯤ ꯑꯅꯤ꯫ ꯀꯥꯊꯤ ꯑꯅꯤ ꯐꯥꯔꯕꯅꯤ꯫ ꯑꯣ, ꯀꯥꯊꯤ ꯑꯅꯤ꯫ ꯑꯣ, ꯑꯂꯩꯕ ꯈꯔꯗꯨ ꯂꯣꯏ ꯊꯨꯡꯉꯦ꯫ ꯁꯤ ꯀꯩꯗꯧꯗꯣꯔꯤꯒꯦ ꯁꯦ? ꯑꯩꯉꯣꯟꯗꯗꯤ ꯑꯂꯦꯝꯕꯗꯨ ꯄꯨꯅꯖꯅꯤꯅ꯫ ꯄꯨꯅꯤꯡꯉ ꯄꯨꯖꯈ꯭ꯔꯅꯤ, ꯆꯥꯅꯤꯡꯉꯒ ꯆꯥꯖꯔꯅꯤ꯫ 14, 15, ꯍꯤꯁꯥꯕꯗꯤ ꯈꯪꯗꯣꯛꯀꯦ꯫ ꯑꯗꯣ ꯗꯣꯂꯤꯒꯤꯗꯨꯗꯤ ꯃꯥꯒꯤ ꯃꯁꯤꯡꯗꯨꯇꯅꯤ ꯍꯥꯞꯄꯤꯗꯣꯏꯁꯦ꯫ ꯑꯂꯦꯝꯕꯁꯨ ꯄꯨꯖꯔꯣꯏ ꯅꯪ꯫ ꯕꯟꯗ꯭ꯔꯥ ꯍꯥꯏꯁꯦ ꯈꯔ ꯍꯦꯟꯒꯠ ꯍꯦꯟꯒꯠ ꯄꯨꯅꯔꯗꯤ ꯐꯩꯅ꯫ ꯑꯂꯦꯝꯕꯁꯨ ꯄꯨꯖꯔꯣꯏ ꯅꯪ, ꯊꯟꯗꯅ ꯇꯣꯛꯀꯗꯕꯅꯦ꯫ ꯁꯤꯒ ꯑꯂꯨ ꯁꯦꯝꯕ ꯍꯧꯔꯦ꯫ ꯑꯗꯒꯤ ꯁꯣꯝ ꯅꯥꯀꯟꯗ ꯉꯥ ꯇꯥꯎꯕ ꯈꯣꯠꯄ ꯍꯧꯈ꯭ꯔꯦ꯫ ꯑꯗꯣ ꯑꯩꯗꯤ ꯌꯨꯝꯕꯨꯅꯤꯅ ꯀꯩ ꯍꯥꯏꯅꯤ, ꯇꯤꯜꯍꯧꯁꯦ ꯁꯦꯝꯗꯣꯛꯀ ꯇꯧꯕꯗ ꯑꯗꯨꯝ ꯍꯥꯏꯗꯤ ꯂꯩꯔꯦꯕꯀꯣ꯫ ꯑꯗꯣ ꯁꯤꯗ ꯉꯥ ꯑꯗꯨ ꯇꯥꯎꯕ ꯍꯧꯔꯦꯀꯣ꯫ ꯃꯌꯥꯝ ꯄꯨꯟꯅ ꯕꯟꯗ꯭ꯔꯥ ꯆꯥꯃꯤꯟꯅꯕꯁꯤ ꯃꯌꯥꯝ ꯔꯧꯅ ꯈ꯭ꯋꯥꯏꯗꯒꯤ ꯕꯦꯁꯅꯤ ꯀꯩꯅꯣ ꯍꯥꯏꯕꯗꯤ ꯔꯧꯁꯤꯗꯤ ꯑꯌꯥꯝꯕ ꯑꯗꯨꯝ ꯆꯥꯏꯗꯅꯀꯣ꯫ ꯑꯇꯣꯞꯄ ꯉꯥꯁꯤꯗꯤ ꯆꯥꯏꯒ ꯆꯥꯗꯦꯒ ꯌꯥꯝ ꯇꯧꯕꯅꯤꯅꯀꯣ꯫ ꯑꯗꯣ ꯔꯧꯅ ꯈ꯭ꯋꯥꯏꯗꯒꯤ ꯆꯥꯕ ꯌꯥꯕꯅꯤ ꯍꯥꯏꯗꯅ ꯔꯧ ꯑꯣꯏꯅ ꯇꯧꯕꯅꯤ꯫ ꯇꯧꯔꯤꯅꯦꯕꯀꯣ꯫ ꯑꯗꯨꯒ ꯁꯤꯗꯅ ꯌꯦꯔꯨꯝ ꯄ꯭ꯂꯦꯠ ꯑꯅꯤꯗꯣ ꯁꯤꯗ ꯂꯩꯔꯦ, ꯌꯦꯔꯨꯝ 60ꯅꯦꯕꯀꯣ ꯌꯥꯎꯔꯤꯁꯦ꯫ ꯑꯩꯈꯣꯏ ꯃꯤ ꯆꯥꯗꯣꯏꯁꯤꯅ 11 ꯈꯛꯅꯦ꯫ ꯑꯗꯣ ꯑꯗꯨꯝ ꯕꯟꯗ꯭ꯔꯥꯅꯤꯅ ꯈꯔ ꯑꯗꯨꯝ ꯃꯔꯥꯡ ꯀꯥꯏꯅ ꯇꯧꯔꯁꯦ ꯍꯥꯏꯗꯅ ꯑꯗꯨꯒ ꯇꯧꯕꯅꯤꯀꯣ ꯃꯌꯥꯝ꯫ ꯑꯗꯣ ꯌꯦꯔꯨꯝꯁꯤꯡꯁꯦ ꯑꯩꯈꯣꯏ ꯏꯃꯨꯡꯗ ꯑꯣꯏꯅ ꯁꯤꯗꯤ ꯐꯨꯠꯂꯅꯤ꯫ ꯑꯗꯣ ꯃꯌꯥꯝ ꯃꯈꯥ ꯇꯥꯅ ꯑꯗꯨꯝ ꯌꯦꯡꯁꯤ꯫ ꯑꯗꯨꯒ ꯑꯁꯤꯗꯅ ꯀꯥꯡꯉꯧ ꯇꯧꯕꯒꯤ ꯑꯃ, ꯀꯥꯡꯉꯧ ꯍꯥꯏꯕꯗꯤ ꯉꯥꯔꯤꯡꯈꯥꯗꯣ ꯉꯧꯗꯣꯏꯅꯤꯀꯣ, ꯈꯥꯃꯦꯟꯒ ꯑꯂꯨꯒ ꯇꯧꯔꯒ ꯉꯧꯗꯣꯏꯅꯦ꯫ ꯂꯥꯏꯔꯤꯛꯂꯣ ꯀꯔꯤꯔꯣ ꯃꯌꯥꯝ ꯑꯃ ꯂꯩꯖꯕ ꯈꯪꯉꯕ? ꯑꯩꯅ ꯑꯅꯨꯗ ꯗꯥꯏꯔꯦꯛ ꯍꯪꯕ, "ꯑꯅꯨ, ꯀꯅꯥꯏ ꯃꯆꯥꯅꯣ?" ꯍꯥꯏꯅ꯫ "ꯑꯅꯨ, ꯀꯅꯥꯒꯤ ꯃꯆꯥꯅꯣꯅꯦ ꯅꯣꯏ ꯑꯥꯗꯤ?" ꯑꯩꯈꯣꯏ ꯅꯨꯄꯤꯁꯦ ꯃꯁꯝ ꯃꯈ꯭ꯋꯥꯡ ꯆꯥꯎꯔꯝꯃꯤꯅ, ꯃꯈ꯭ꯋꯥꯡ ꯆꯥꯎꯔꯝꯕꯗꯒꯤ ꯃꯁꯝꯁꯦ ꯃꯔꯨꯁꯦ ꯀꯣꯛꯊꯣꯛꯈ꯭ꯔꯕ꯫ ꯑꯗꯣ ꯃꯥꯅ ꯃꯁꯛ ꯈꯪꯗ꯭ꯔꯤꯕ ꯑꯩꯈꯣꯏ ꯅꯨꯄꯤꯁꯦ꯫ ꯀꯅꯥꯏ ꯃꯆꯥꯅꯣ ꯍꯪꯉꯤꯕ꯫ ꯅꯣꯛꯃꯟꯈꯤꯅ ꯑꯩꯗꯤ ꯂꯣꯏ, "ꯀꯩꯅꯣ ꯏꯆꯥꯅꯨꯄꯤꯅꯦ, ꯀꯩꯅꯣꯅꯦ?" ꯑꯗꯣ ꯑꯅꯨꯅꯦ ꯇꯤꯡꯒꯠꯇꯅ ꯅꯣꯛꯑꯒ ꯈꯪꯕ꯭ꯔꯥ? "ꯀꯩꯅꯣꯅꯦ ꯏꯆꯦꯃꯨꯛ ꯅꯪꯕꯨ ꯏꯆꯥ?" ꯗꯣꯂꯤꯗꯤ? ꯃꯣꯏ ꯁꯔꯨꯛꯇ ꯁꯨꯝ ꯊꯝꯕꯤꯔ ꯑꯗꯨꯅꯦ ꯍꯥꯏꯗꯣ꯫ ꯃꯣꯏ ꯉꯥꯏꯕꯗ ꯑꯩꯈꯣꯏ ꯆꯥꯛ ꯆꯥꯔꯝꯗꯥꯏ ꯆꯥꯛ ꯆꯥꯅꯤꯡꯒꯗ꯭ꯔꯥ? ꯑꯗꯨ ꯆꯥ ꯊꯛꯄ ꯊꯥꯡꯒꯠꯄꯅꯦꯕ꯫ ꯑꯗꯣ ꯃꯣꯏ ꯑꯅꯤꯅ ꯆꯥꯁꯦ ꯍꯧꯖꯤꯛ ꯚꯤꯗꯤꯑꯣꯅ ꯀꯦꯞꯆꯔꯗ ꯇꯧꯖꯍꯧꯔꯦ꯫ ꯃꯣꯏ ꯑꯅꯤꯅ ꯆꯥꯁꯦ, ꯃꯣꯏ ꯂꯥꯛꯇ꯭ꯔꯁꯨ ꯌꯥꯏ ꯍꯥꯏꯕꯒꯤ ꯄꯥꯔꯃꯤꯁꯟ ꯑꯃ ꯄꯤꯔꯦ꯫ ꯑꯩꯈꯣꯏ ꯊꯛꯇꯣꯛꯑꯅꯤ꯫ ꯀꯩꯅꯣꯁꯦ, ꯆꯥꯛꯁꯦ ꯃꯍꯤ ꯂꯥꯡꯒꯗ꯭ꯔꯥ ꯈꯪꯗꯦ꯫ ꯑꯗꯨꯅꯦ ꯍꯥꯏꯕ, ꯑꯗꯣ ꯄꯥꯔꯃꯤꯁꯟꯁꯦ ꯃꯣꯏꯅ ꯄꯤꯔꯦ, ꯑꯩꯈꯣꯏ ꯌꯥꯔꯦꯅ꯫ ꯔꯣꯃꯤꯂꯥ, ꯅꯪꯒꯤ ꯐꯣꯟꯁꯦ ꯁ꯭ꯋꯤꯆ ꯑꯣꯐ ꯇꯧꯁꯜꯂꯨ꯫ ꯉꯁꯤꯗꯤ ꯅꯨꯃꯤꯠ ꯇꯧꯁꯜꯂꯨ ꯏꯕꯣ, ꯑꯁꯦꯡꯕ ꯅꯨꯡꯁꯤꯗꯕ ꯑꯃ ꯌꯥꯎꯔꯤ꯫ ꯍꯧꯖꯤꯛ ꯉꯥ ꯉꯧꯔꯦ, ꯉꯥ ꯇꯥꯎꯔꯦ꯫ ꯁꯟꯗꯥꯗ ꯂꯥꯛꯅꯕ꯫ ꯀꯩꯗꯧꯔꯒꯦꯅꯦ? ꯑꯗꯒꯤꯗꯤ ꯁꯣꯝꯗ ꯌꯣꯡꯆꯥꯛ ꯂꯧꯊꯗꯣꯔꯦ꯫ ꯑꯩꯈꯣꯏ ꯄꯨꯖꯥꯔꯤ ꯑꯅꯤꯁꯤꯗ ꯂꯩꯔꯤ꯫ ꯑꯩꯗꯤ ꯄꯨꯖꯥꯔꯤ ꯑꯣꯏꯕ ꯌꯥꯗ꯭ꯔꯦ ꯉꯁꯤꯁꯦ꯫ ꯑꯗꯨꯅ ꯄꯨꯖꯥꯔꯤ ꯆꯪꯈ꯭ꯔꯦ ꯃꯣꯏꯅꯤꯅ꯫ ꯍꯦꯠꯅꯤ꯫ ꯍꯦꯠꯅꯤꯁꯦ꯫ ꯑꯩ ꯀꯥꯞꯀꯦ ꯇꯧꯔꯤꯗꯨꯒ ꯑꯩꯒꯤ ꯃꯃꯤꯡꯗ꯫ ꯁꯣꯝꯗ ꯆꯥꯛ ꯀꯣꯔꯐꯨ ꯑꯃ ꯊꯥꯡꯒꯠꯂꯦ, ꯁꯣꯝꯗꯅ ꯉꯥ ꯇꯧꯔꯦ꯫ ꯉꯥ ꯊꯣꯡꯕꯒꯤ꯫ ꯑꯗꯒꯤ ꯁꯤ ꯑꯩꯈꯣꯏ ꯀꯩꯅꯣꯗꯅ, ꯏꯃꯨꯡꯗꯅ ꯀꯩꯅꯣ ꯀꯥꯝꯃꯦ꯫ ꯌꯦꯔꯨꯝ ꯀꯩꯀꯥ ꯀꯥꯝꯈ꯭ꯔꯦ꯫ ꯉꯁꯤꯗꯤ ꯆꯥꯛ ꯐꯖꯅ ꯄꯨꯖꯥꯏꯕꯅꯦ ꯅꯤꯄꯥꯁꯦ꯫ ꯈꯪꯉꯦ ꯍꯥꯏꯗꯣ ꯃꯥ ꯂꯣꯏ ꯈꯪꯉꯦ ꯍꯥꯏ꯫ ꯍꯣꯏ, ꯌꯨꯝꯗ ꯈꯪꯖꯅꯔ꯫ ꯅꯝꯃꯦ꯫ ꯑꯩꯈꯣꯏ ꯕꯟꯗ꯭ꯔꯥ ꯉꯥꯏꯔꯤ꯫ ꯕꯥꯏ ꯕꯥꯏ꯫ ꯅꯝꯃꯦ꯫ ꯑꯌꯥ꯫ ꯅꯝꯒ ꯅꯝꯒ ꯕꯥꯏ ꯕꯥꯏ ꯇꯧꯈ꯭ꯔꯦ꯫ ꯃꯥꯗꯤ ꯕꯥꯏ ꯕꯥꯏ ꯍꯥꯏꯔꯗꯤ ꯍꯥꯏ ꯍꯥꯏꯅꯤ꯫ ꯇꯥꯔꯦ꯫ ꯀꯦꯃꯦꯔꯥꯃꯦꯟꯗꯤ ꯋꯥꯁꯨ ꯉꯥꯡꯗꯦ꯫ ꯂꯥꯡꯁꯨ ꯉꯥꯡꯗꯦ꯫ ꯃꯌꯥꯝ ꯍꯧꯖꯤꯛ ꯕꯟꯗ꯭ꯔꯥ ꯉꯥꯏꯕ ꯑꯣꯏꯅꯀꯣ, ꯑꯗꯨꯝ ꯃꯌꯥꯝ ꯄꯨꯝꯅꯃꯛ ꯕꯟꯗ꯭ꯔꯥ ꯉꯥꯏꯔꯒ ꯂꯩꯕꯗꯣ ꯋꯥꯏꯗꯅ, ꯑꯗꯨꯗꯨꯒꯤ ꯀꯩꯅꯣꯝ ꯆꯥꯁꯤ ꯍꯥꯏꯗꯅ ꯑꯩꯈꯣꯏꯅ ꯆꯥ ꯑꯣꯏꯅ, ꯗꯥꯅ ꯆꯥ ꯑꯣꯏꯅ ꯂꯣꯜꯂꯦꯀꯣ꯫ ꯆꯥ ꯂꯣꯜꯂꯦ, ꯑꯗꯒꯤꯗꯤ ꯁꯤꯗꯅ ꯇꯣꯁꯇꯣ, ꯀ꯭ꯔꯤꯝ ꯌꯥꯎꯕꯤ ꯇꯣꯁꯇꯣ, ꯑꯗꯨꯗꯨꯒ ꯆꯥꯒ ꯌꯥꯝ ꯍꯥꯎꯕꯅꯦꯕꯀꯣ꯫ ꯑꯗꯨꯒꯤ ꯁꯤꯒꯤ ꯇꯣꯁ ꯕꯤꯁꯀꯤꯠꯁꯤꯒ ꯑꯣꯏꯅ ꯆꯥꯁꯤꯒ ꯑꯣꯏꯅ ꯇꯧꯔꯦ꯫ ꯗꯥꯅ ꯂꯣꯟꯕꯤꯔꯦ ꯑꯩꯅ ꯆꯥꯁꯤꯅ꯫ ꯑꯗꯣ ꯁꯤꯒꯅ ꯌꯦꯔꯨꯝ ꯐꯨꯠꯄꯁꯤꯡꯗꯣ ꯁꯤꯗ ꯂꯩꯔꯦ꯫ ꯑꯗꯣ ꯌꯦꯔꯨꯝꯁꯦ ꯑꯃꯐꯥꯎ ꯁꯣꯏꯔꯝꯗꯦꯀꯣ ꯃꯌꯥꯝ, ꯍꯥꯏꯗꯤ ꯌꯦꯔꯨꯝꯁꯦ ꯁꯣꯏꯕ ꯈꯣꯠꯄ ꯇꯧꯕꯗꯣ ꯑꯗꯨ ꯇꯧꯗꯦꯕ꯫ ꯂꯣꯏꯅ ꯌꯦꯔꯨꯝ ꯄꯨꯝꯅꯃꯛ ꯐꯖꯔꯝꯃꯤ꯫ ꯑꯗꯨꯒ ꯉꯁꯤꯒꯤ ꯕꯟꯗ꯭ꯔꯥꯁꯦ ꯃꯈꯥ ꯇꯥꯅꯀꯣ ꯀꯃꯥꯏ ꯀꯃꯥꯏꯅ ꯑꯩ ꯉꯁꯤꯒꯤ ꯕ꯭ꯂꯣꯛꯁꯦ ꯑꯣꯏꯒꯦ ꯇꯧꯒꯦ ꯍꯥꯏꯕꯗꯣ ꯑꯗꯨꯝ ꯌꯦꯡꯁꯤ꯫ ꯂꯩꯗꯣꯏꯁꯦ꯫ ꯃꯃꯥ! ꯀꯗꯥꯏꯗ ꯕꯣꯜ ꯃꯈꯜ ꯃꯈꯜ ꯍꯥꯏꯕ ꯂꯩꯗꯣꯏꯁꯦ, ꯍꯥ? हमारी एक सब्सक्राइबर ने भेजी थी। उसके ꯆꯥ, ꯆꯥ ꯌꯦꯡꯉꯕꯣ, ꯆꯥ? नई नई शादी हुई, जो आदमी था, वो जब उस दिन ꯃꯆꯥꯅꯥꯎ, ꯃꯆꯥꯅꯥꯎ ꯐꯣꯟꯗꯣ ꯊꯣꯛꯑꯒ ꯋꯥꯔꯤ ꯁꯥꯟꯅꯗꯕ ꯆꯞ ꯆꯥꯅꯤ꯫ ꯑꯩꯅ ꯀꯥꯏ ꯅꯥꯎ ꯀꯥꯏ, ꯈꯣꯟ ꯀꯥꯏꯅ ꯇꯣꯡꯕ꯫ ꯏꯃꯥ, ꯑꯗꯨꯒꯨꯝꯕ ꯂꯥꯎꯅꯕ ꯑꯝꯇꯪ ꯄꯣꯛꯆꯒꯦ ꯍꯥꯏꯅ ꯄꯨꯟꯁꯤꯗ ꯈꯟꯕ ꯐꯪꯗ꯭ꯔꯦ꯫ ꯄꯥꯏꯒꯦ ꯄꯥꯏꯖꯅꯤ, ꯅꯪ ꯑꯗꯨꯗꯤ ꯑꯃꯨꯛ ꯐꯦꯟꯗꯨꯗ ꯑꯣꯟ ꯇꯧꯔꯛꯎ, ꯂꯣꯏꯔꯦ꯫ ꯑꯩꯅ ꯈꯔ ꯅꯦꯝꯊꯔ ꯑꯗꯨ ꯆꯠꯂꯤꯅꯦ꯫ ꯁꯥꯎꯗꯤ ꯁꯥꯎꯅꯤꯡꯅ ꯂꯩꯌꯦꯕ, ꯆꯞ ꯌꯨꯡꯅ ꯃꯤꯇꯔ ꯍꯥꯏ꯫ ꯑꯩꯈꯣꯏꯒꯤꯅꯕꯨꯅꯦ꯫ ꯑꯩꯗꯤ ꯍꯩꯅꯗꯦ ꯍꯥꯏꯕ, ꯃꯗꯨ ꯑꯥꯏꯗꯤꯌꯥ ꯂꯧꯔꯤꯅꯤꯅꯦ, ꯍꯥꯀꯠꯆꯕ꯫ ꯈꯥꯡ ꯐꯦꯡꯉꯔꯣ, ꯂꯥꯛꯑꯣ, ꯁꯤ ꯂꯥꯛꯑꯣ, ꯂꯥꯛꯑꯣ, ꯁꯤ ꯂꯥꯛꯑꯣ꯫ ꯈꯥꯡꯅ ꯀꯣꯔꯐꯨ ꯂꯥꯛꯑꯣ, ꯅꯪ ꯈꯥꯡ ꯌꯥꯎꯔꯗꯤ ꯑꯗꯨꯗꯤ ꯂꯥꯛꯑꯣ꯫ ꯑꯩ ꯍꯥꯏꯔꯛꯀꯦ, ꯅꯪ ꯉꯥꯡꯊꯣꯛꯂꯛꯏ ꯀꯩꯅꯣ ꯍꯥꯏꯔꯛꯀꯦꯕ, ꯂꯥꯛꯑꯣ, ꯁꯤ ꯂꯥꯛꯑꯣ꯫ ꯍꯥꯏꯔꯣ꯫ ꯁꯤ ꯂꯥꯛꯑꯣ, ꯅꯠꯇ꯭ꯔꯗꯤ ꯎꯗꯦ ꯍꯥꯏꯕꯅꯤꯅꯦ ꯅꯪꯕꯣ꯫ ꯑꯩꯈꯣꯏ ꯊꯥꯖꯕꯅ ꯌꯦꯡꯉꯅꯤ, ꯅꯣꯛꯈ꯭ꯔꯦ꯫ ꯊꯥꯖꯕꯒꯤ ꯕ꯭ꯂꯣꯛꯇꯣ ꯍꯥꯡꯉꯃꯤꯅ ꯌꯦꯡꯉꯤꯃꯤꯗꯅ꯫ ꯏꯅꯝꯃ, ꯅꯪꯒꯤ ꯑꯅꯣꯛ ꯈꯨꯕꯟꯗ ꯅꯪꯅ ꯊꯣꯛꯂꯛꯄ ꯑꯩꯈꯣꯏ ꯏꯅꯦꯝꯕꯣꯛꯅ ꯅꯣꯛꯆꯔꯤꯕ ꯍꯥꯏꯔꯛꯑꯅꯤ ꯑꯗꯩꯗꯤ꯫ ꯑꯗꯣ ꯅꯪ ꯀꯩꯒꯤ ꯊꯦꯡꯅ, ꯁꯨꯛꯌꯥꯝ ꯊꯦꯡꯅ ꯀꯩꯒꯤ ꯂꯥꯛꯏꯅꯣ ꯑꯝꯇ ꯍꯥꯏꯌꯨ꯫ ꯃꯤꯅ ꯕꯟꯗ꯭ꯔꯥ ꯊꯣꯡꯕ ꯂꯣꯏꯔ ꯅꯪ ꯂꯥꯛꯏꯁꯦ ꯀꯩꯒꯤꯅꯣꯕ? ꯑꯩꯁꯦ ꯑꯊꯦꯡꯕ ꯃꯤꯅꯤ, ꯑꯗꯣ ꯋꯥꯔꯧꯅꯨ, ꯀꯩꯗꯧꯅꯤ? ꯑꯩꯁꯦ ꯁꯨꯝ ꯊꯦꯡꯅ ꯂꯩꯔꯕꯅꯦꯕ꯫ ꯑꯩ ꯍꯧꯖꯤꯛꯁꯨ ꯍꯥꯏꯔꯤ, ꯑꯩ ꯍꯧꯖꯤꯛꯇ ꯊꯨꯡꯉꯔꯤ꯫ ꯊꯨꯡꯉꯕꯒ ꯆꯥ ꯑꯗꯣ ꯅꯪꯒꯤ ꯊꯕꯛ ꯀꯔꯤꯅꯣ? ꯑꯗꯣ ꯅꯪ ꯊꯕꯛ ꯑꯃ ꯂꯩꯇꯣꯏꯁꯦ ꯀꯩꯗꯧꯗꯣꯏꯕ? ꯑꯩꯁꯦ ꯁꯥꯏꯑꯣꯟ ꯑꯣꯟꯕꯤ꯫ ꯍꯥꯏꯔꯤꯕꯗꯣ ꯉꯁꯥꯏ꯫ ꯅꯪ ꯀꯩꯗꯧꯗꯣꯏꯅꯣꯕ? ꯑꯩꯁꯦ ꯈ꯭ꯋꯥꯡꯖꯦꯠ ꯂꯥꯛꯑꯅꯤ ꯑꯃꯨꯛꯁꯨ꯫ ꯅꯨꯄꯥꯒꯤ ꯊꯕꯛꯁꯨ ꯁꯨꯔꯅꯤ, ꯐꯅꯦꯛꯁꯦ ꯁꯨꯛ ꯂꯥꯎ ꯀꯧꯈꯠꯂꯒ꯫ ꯅꯠꯇꯦ, ꯅꯪꯒꯤ ꯅꯃꯤ ꯊꯕꯛ ꯋꯥꯔꯤ ꯅꯠꯇꯦ꯫ ꯉꯁꯤ ꯍꯧꯖꯤꯛ ꯀꯩꯗꯧꯗꯣꯏꯅꯣꯕ ꯅꯪ? ꯍꯧꯖꯤꯛꯁꯦ ꯑꯩ ꯈꯪꯗꯦ ꯍꯥꯏꯔꯦꯗꯅ꯫ ꯑꯩꯁꯦ ꯍꯧꯖꯤꯛ ꯈꯪꯗꯦ, ꯉꯥꯏꯍꯥꯛ ꯂꯩꯔꯒ ꯑꯩ ꯈꯪꯒꯗꯕ ꯑꯃꯗꯤ ꯂꯩ꯫ ꯑꯩ ꯃꯌꯥꯝ ꯇꯣꯛꯅꯔꯒꯅꯦ ꯂꯨꯈꯥꯛ ꯁꯦꯡꯖꯜꯂꯅꯤꯗꯅ꯫ ꯑꯗꯩꯗꯤꯅꯦ ꯈꯥꯡ ꯑꯃꯨꯛ ꯄꯨꯝꯅꯃꯛ ꯅꯣꯏ ꯃꯌꯥꯝꯅ ꯄꯤꯔꯛꯄꯗꯣ ꯑꯩꯅ ꯑꯗꯨꯝ ꯐꯦꯡꯗꯣꯏꯕ ꯑꯗꯨꯃꯥꯏꯅ ꯀꯟꯅ ꯇꯛꯇꯣꯔꯤꯅꯤ꯫ ꯑꯗꯣ ꯑꯩ ꯑꯗꯨ ꯂꯣꯏꯔꯒꯅꯦ ꯑꯩ ꯈꯪꯗꯦ ꯑꯩ ꯑꯃꯨꯛ ꯀꯔꯤ ꯇꯧꯗꯣꯏꯅꯣ꯫ ꯑꯩ ꯄꯥꯕꯨꯡꯅꯦ ꯍꯣꯔꯦꯟ ꯆꯥꯔꯒ ꯂꯨꯈꯥꯛꯁꯦ ꯇꯞ ꯇꯥꯏ ꯁꯦꯡꯖꯟꯕꯤꯔꯅꯤ꯫ ꯑꯃꯨꯕ ꯄꯨꯝꯅꯃꯛ ꯐꯦꯡꯉꯝꯃꯅꯤ, ꯀꯣꯟ ꯄꯨꯝꯅꯃꯛ ꯐꯦꯡꯉꯝꯃꯅꯤ꯫ ꯑꯗꯨꯒ ꯅꯨꯡꯁꯤꯕꯤꯕ ꯀꯅꯥꯝꯅ ꯑꯩꯁꯨ ꯌꯥꯎꯕꯤꯒꯦ ꯍꯥꯏꯔꯁꯨ ꯑꯗꯨꯝ ꯌꯥꯏꯗ ꯑꯗꯨꯕꯨꯗꯤ꯫ ꯅꯪ ꯊꯦꯡꯅ ꯂꯥꯛꯄ ꯁꯖꯥ꯫ ꯑꯩꯁꯦ ꯑꯊꯦꯡꯕꯅꯤ꯫ ꯑꯗꯨꯅ ꯉꯁꯤꯁꯨ ꯍꯧꯖꯤꯛꯇ ꯂꯥꯛꯏ꯫ ꯍꯥꯎ꯫ ꯑꯗꯨꯗꯨꯅ ꯉꯁꯤ ꯅꯪꯒꯤ ꯆꯐꯨ ꯈꯥꯡ ꯐꯦꯡꯕ ꯅꯪꯒꯤ ꯁꯔꯨꯛ꯫ ꯑꯩꯒꯤ ꯁꯔꯨꯛꯅꯤꯁꯦ, ꯆꯍꯤꯒꯤꯅꯤ꯫ ꯆꯍꯤꯒꯤꯅꯤ, ꯅꯪ ꯗꯣꯂꯤꯅ ꯆꯐꯨ ꯈꯥꯡꯁꯦ ꯆꯍꯤꯒꯤ ꯐꯦꯡꯗꯦ ꯍꯥꯏꯕ ꯃꯤꯁꯦ ꯊꯣꯛꯂꯛꯎ꯫ ꯑꯩ ꯆꯍꯤꯒꯤ ꯃꯁꯥꯒꯤꯅꯦ ꯇꯧꯔꯛꯇꯣꯏꯔ ꯈꯪꯄꯣꯟꯇꯦ꯫ ꯃꯁꯥꯒꯤꯅꯦ, ꯃꯁꯥꯒꯤꯅꯦ꯫ ꯑꯗꯣ ꯑꯅꯨꯗꯤ ꯉꯥꯏꯍꯥꯛ ꯌꯥꯎꯕꯤꯅꯦ ꯍꯥꯏ ꯍꯣꯔꯦꯟ꯫ ꯌꯥꯎꯕꯤꯅꯦ, ꯌꯥꯎꯕꯤꯅꯦ꯫ ꯑꯗꯨꯅꯦ, ꯑꯗꯨꯅꯦ꯫ ꯄꯗꯃꯥꯁꯨ ꯉꯥꯏꯍꯥꯛ ꯌꯥꯎꯕꯤꯅꯦ ꯍꯥꯏꯌꯦ꯫ ꯑꯗꯨ ꯀꯩꯗꯧꯕꯒꯤ ꯃꯣꯏ ꯍꯣꯏ, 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 ꯆꯦ ꯕꯤꯅꯥꯅꯤ, ꯃꯥꯁꯨ ꯉꯥꯏꯍꯥꯛ, ꯃꯥꯁꯨ ꯉꯥꯏꯍꯥꯛ ꯍꯥꯏꯔꯦ, ꯃꯥ ꯂꯩꯍꯧꯗꯣꯔꯤ ꯂꯥꯁꯇ꯫ ꯂꯩꯍꯧꯗꯣꯔꯤ꯫ ꯉꯥꯏꯍꯥꯛ ꯉꯥꯏꯍꯥꯛ ꯑꯩꯈꯣꯏ ꯄꯨꯡ ꯐꯥꯈꯤꯗꯣꯔꯦ ꯇꯧꯔꯤꯁꯦ꯫ ꯑꯗꯒꯤꯅꯦ, ꯇꯨ ꯏꯅꯥꯎꯁꯦ, ꯕꯤꯖꯨ ꯏꯃꯧ ꯑꯔꯆꯅꯥ, ꯃꯥꯗꯤ ꯇꯁꯦꯡꯅ ꯌꯥꯎꯗ꯭ꯔꯣꯕꯅꯤ꯫ ꯑꯗꯩꯅꯦ, ꯁꯣꯕꯤꯁꯨ ꯑꯗꯨꯝ ꯊꯥꯡꯗꯣꯛ ꯊꯥꯡꯖꯤꯟ ꯉꯥꯏꯍꯥꯛ ꯇꯧꯖꯔꯦ꯫ ꯑꯗꯩꯗꯤ ꯅꯪꯒꯤ ꯐꯦꯡꯅꯤꯡꯉꯥꯏꯒꯤ ꯀꯩꯅꯣꯁꯦ ꯂꯩꯔꯣꯏꯗꯣꯔꯤꯅꯦ꯫ ꯑꯩꯈꯣꯏ ꯃꯌꯥꯝꯅ ꯃꯇꯦꯡ ꯄꯥꯡꯁꯤꯜꯂꯛꯄꯗ꯫ ꯈꯥꯕꯩꯅꯦ, ꯈꯥꯕꯩꯅꯦ꯫ ꯑꯩꯅꯦ, ꯑꯩ ꯐꯦꯡꯗꯤ ꯐꯦꯡꯗꯣꯏꯅꯤ꯫ ꯑꯩ ꯃꯣꯏꯅ ꯌꯥꯎꯕꯤꯔꯛꯀꯅꯤ꯫ ꯑꯩ ꯐꯦꯡꯗꯤ ꯐꯦꯡꯒꯅꯤꯍꯦ, ꯑꯩ ꯐꯦꯡꯒꯅꯤꯗ꯫ ꯃꯌꯥꯝ ꯌꯦꯡꯍꯜꯂꯛꯀꯅꯤ꯫ ꯀꯅꯥꯅ ꯀꯣꯟ ꯐꯦꯡꯕ ꯑꯃꯨꯕ ꯀꯅꯥ ꯇꯛꯀꯦ ꯍꯥꯏꯗꯣ ꯌꯦꯡꯍꯜꯂꯛꯀꯦ ꯃꯌꯥꯝ꯫ ꯑꯩ ꯐꯦꯡꯒꯅꯤ꯫ ꯑꯗꯣ ꯃꯁꯥ ꯃꯁꯥꯒꯤ ꯗꯥꯛ ꯗꯥꯛ ꯇꯥꯔꯝꯃꯗꯤ ꯈꯪꯗꯦ꯫ ꯑꯩꯈꯣꯏ ꯍꯧꯖꯤꯛ ꯃꯤꯁꯦ ꯈꯔ ꯌꯨꯝꯗ ꯆꯠꯅꯈ꯭ꯔꯤ, ꯉꯥꯏꯍꯥꯛ ꯂꯩꯔ ꯑꯃꯨꯛ ꯂꯣꯏ ꯂꯥꯛꯅꯔꯅꯤ꯫ ꯊꯣꯡꯕ ꯂꯣꯏꯗ꯭ꯔꯤ ꯍꯧꯖꯤꯛ ꯐꯥꯎꯕ꯫ ꯃꯣꯏꯗꯤ ꯂꯣꯏꯔꯝꯃꯦ, ꯑꯩꯗꯤ ꯍꯧꯖꯤꯛꯇ ꯊꯨꯡꯉꯔꯤꯅꯤ꯫ ꯇꯛꯄꯤꯔꯒꯦ, ꯑꯩ ꯏꯁꯥꯅ ꯌꯥꯅ ꯇꯛꯇꯣꯔꯤꯅꯤ ꯑꯃꯨꯕꯁꯦ꯫ ꯑꯩ ꯏꯁꯥꯅ ꯌꯥꯖꯔꯦ꯫ ꯏꯁꯥꯅ ꯌꯥꯖꯔꯦ꯫ ꯑꯗꯨꯅ ꯍꯧꯖꯤꯛ ꯑꯩꯅ ꯍꯥꯏꯕꯕꯨ ꯐꯛꯁꯦ ꯐꯝꯃꯒ ꯄꯉꯥꯡꯇ ꯉꯥꯡꯕ꯫ ꯅꯪ ꯍꯣꯔꯦꯟꯅꯦ ꯆꯥꯛꯇꯣ ꯍꯧꯅ ꯆꯦꯟꯈꯤꯕꯗꯤ ꯌꯥꯔꯣꯏꯀꯣ, ꯃꯗꯨꯝꯗꯤ꯫ ꯆꯦꯜꯂꯣꯏ, ꯗꯣꯂꯤ ꯑꯦꯛꯗꯝ ꯗꯣꯂꯤ, ꯗꯣꯂꯤꯅ ꯉꯥꯡꯉꯤꯕ ꯋꯥꯁꯤꯗꯤ꯫ ꯑꯦꯛ ꯖꯕꯥꯟ, ꯑꯦꯛ ꯖꯕꯥꯟ꯫ ꯑꯦꯛ ꯖꯕꯥꯟꯅꯤ꯫ ꯀꯔꯤꯒꯤꯅꯣ ꯍꯥꯏꯕꯗ ꯑꯦꯛ ꯖꯕꯥꯟꯅꯤꯁꯤꯁꯨ ꯊꯦꯡꯅꯁꯨ ꯂꯥꯛꯀꯅꯤ꯫ ꯑꯦꯛ ꯖꯕꯥꯟꯅꯤꯁꯤꯁꯨ꯫ ꯊꯦꯡꯅ ꯂꯥꯛꯀꯅꯤ ꯍꯥꯏꯁꯦ ꯑꯦꯛ ꯖꯕꯥꯟ꯫ ꯑꯩꯈꯣꯏ ꯃꯣꯏꯁꯨ ꯈꯔ ꯌꯥꯎꯁꯜꯂꯨꯅꯦ꯫ ꯑꯁ꯭ꯋꯥꯏꯗ ꯌꯣꯡꯆꯥꯛ ꯈꯣꯠꯏꯃꯤꯅꯦ ꯑꯩꯅ꯫ ꯀꯩꯅꯣꯅꯦ, ꯈꯨꯕꯤꯒꯁꯦ ꯅꯥꯔꯦꯅꯦ꯫ ꯀꯗꯥꯏ ꯅꯪ ꯈꯨꯕꯗꯣ ꯀꯗꯥꯏ? ꯉꯥꯏꯈꯣꯅꯦ ꯅꯪꯕꯨ꯫ ꯀꯥꯏ ꯅꯪ ꯈꯨꯕ ꯀꯗꯥꯏ? ꯉꯧꯔꯤꯁꯦ ꯈꯥꯡ ꯑꯃ꯫ ꯌꯣꯡꯆꯥꯛ ꯈꯣꯠꯄꯅ ꯅꯠꯇꯦ, ꯃꯥꯏ ꯁꯖꯤꯛ ꯈꯥꯎꯕꯗ ꯇꯧꯔꯤꯕ꯫ ꯁꯖꯤꯛ ꯐꯣꯏꯕꯗ, ꯍꯩꯅꯧ ꯐꯣꯏꯕꯗ꯫ ꯁꯖꯤꯛ ꯈꯥꯎꯕꯗ ꯇꯧꯔꯤꯅꯤ꯫ ꯊꯥꯡ ꯑꯇꯦꯛꯄ ꯑꯃꯒ꯫ ꯑꯅꯤꯅꯦ ꯏꯃꯥ꯫ ꯀꯅꯥꯅ ꯍꯥꯏꯅꯕ ꯑꯗꯨ ꯋꯥꯗꯣ? ꯑꯩꯈꯣꯏ ꯃꯥꯅ, ꯑꯩꯈꯣꯏ ꯃꯥꯅ꯫ ꯀꯃꯥꯏꯅ ꯍꯥꯏꯔꯤꯕ? "ꯗꯣꯂꯤ, ꯂꯥꯎꯅꯤ, ꯑꯝꯇ ꯂꯥꯎꯅꯤ" ꯍꯥꯏꯅ ꯀꯧꯖꯔꯤꯌꯦ꯫ ꯑꯗꯩ ꯅꯣꯏ ꯌꯨꯇꯨꯕꯇ ꯊꯣꯛꯄꯤ ꯑꯅꯨ ꯈꯨꯃꯟꯗꯨꯔꯥꯌꯦ ꯁꯦ꯫ ꯑꯗꯣ ꯑꯩꯅ, "ꯃꯥꯅꯤꯅꯦ ꯏꯃꯥ" ꯍꯥꯏꯅ, "ꯑꯣ, ꯑꯣ, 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 ꯃꯁꯛꯀꯗꯤ ꯑꯗꯨꯝ ꯅꯨꯡꯁꯤꯅꯦ"꯫ ꯑꯩꯈꯣꯏ ꯃꯥ ꯍꯥꯏꯔꯛꯏꯅꯦ꯫ "ꯑꯣ, ꯑꯣ" ꯍꯥꯏ, ꯂꯣꯏꯔꯦ꯫ ꯅꯣꯏ ꯃꯥꯅ ꯍꯥꯏꯔꯛꯏꯔꯥ ꯍꯥꯏꯗ꯭ꯔꯤꯔꯥ ꯅꯪꯅ ꯑꯃꯨꯛ ꯍꯥꯏꯖꯤꯜꯂꯤꯔꯥ? ꯑꯩꯈꯣꯏ ꯃꯥ ꯍꯥꯏꯔꯛꯏꯌꯦ꯫ "ꯃꯁꯛꯇꯤ ꯑꯗꯨꯝ ꯅꯨꯡꯁꯤꯅꯦ" ꯍꯥꯏ꯫ ꯑꯩꯈꯣꯏ ꯑꯇꯩꯕꯨꯗꯤ ꯍꯥꯏꯖꯗꯦꯗ꯫ ꯑꯩꯅ, "ꯁꯤꯅꯤ, ꯁꯤꯅꯤ"꯫ ꯑꯅꯨ ꯈꯨꯃꯟ, ꯑꯅꯨ ꯈꯨꯃꯟ ꯍꯥꯏꯅ ꯂꯣꯏꯔꯦ ꯃꯌꯥꯝꯁꯤꯅ꯫ ꯑꯅꯨ ꯈꯨꯃꯟꯅ ꯈꯨꯏꯗꯔꯦ ꯅꯣꯡꯃ ꯅꯣꯡꯃꯒꯤ꯫ ꯍꯣꯏ, ꯑꯅꯨ ꯈꯨꯃꯟ, ꯑꯅꯨ ꯈꯨꯃꯟ ꯁꯣꯝꯗ ꯂꯣꯏꯔꯦ, ꯑꯅꯨ ꯈꯨꯃꯟ ꯅꯣꯡꯃ ꯅꯣꯡꯃꯩ ꯈꯨꯏꯗꯔꯛꯑꯦ꯫ ꯑꯩꯁꯦ ꯃꯌꯥꯝꯅ ꯋꯥ ꯉꯥꯡꯕꯤ ꯇꯥꯔꯦꯅꯦ ꯁꯦ꯫ ꯂꯣꯏꯔꯛꯑꯒ ꯑꯃꯨꯕꯗꯤ ꯑꯗꯨꯝ ꯐꯦꯡꯕ ꯇꯟꯖꯜꯂꯛꯑꯦ꯫ ꯋꯥ ꯉꯥꯡꯉꯒ ꯃꯣꯏꯅ ꯃꯌꯥꯝꯅ ꯚꯤꯗꯤꯑꯣ ꯅꯝꯃꯕꯅꯤꯅ, ꯅꯪꯕꯨ ꯑꯃꯨꯕ ꯐꯣꯟ ꯐꯦꯡꯉꯔꯣꯏ ꯍꯥꯏꯔꯣ ꯍꯧꯖꯤꯛ꯫ ꯑꯃꯨꯕꯗꯤ ꯐꯦꯡꯒꯅꯤ꯫ ꯐꯦꯡꯒꯗ꯭ꯔꯣ? ꯗꯣꯂꯤꯅ ꯉꯥꯡꯈꯤꯕ ꯋꯥꯁꯤꯗꯤ ꯖꯕꯥꯟꯅꯤ꯫ ꯑꯣ꯫ ꯑꯗꯣ ꯑꯩ ꯑꯁꯤꯃꯁꯨ ꯍꯥꯏꯔꯝꯒꯦ꯫ ꯐꯦꯡꯒꯅꯤ, ꯃꯄꯨꯟꯁꯤꯗ ꯑꯃꯨꯕꯗꯤ ꯀꯣꯛꯄ ꯉꯝꯃꯣꯏ ꯃꯥ꯫ ꯀꯗꯥꯏꯕ, ꯀꯗꯥꯏꯕ? ꯋꯥ ꯀꯗꯥꯏꯕ? ꯑꯩ ꯁꯤꯔꯦ꯫ ꯁꯤꯔꯦ, ꯇꯥꯍꯧꯗ꯭ꯔꯦ ꯅꯪꯗꯣ꯫ ꯕꯤ, ꯅꯪ ꯌꯥꯝ ꯐꯖꯕ ꯄꯣꯏꯟꯠ ꯑꯝꯇ ꯍꯥꯏꯔꯛꯎꯅꯦ ꯅꯪꯕꯣ꯫ ꯗꯣꯂꯤ ꯑꯃꯨꯕꯗꯤ ꯐꯦꯡꯒꯅꯤ, ꯃꯄꯨꯟꯁꯤꯗ ꯑꯃꯨꯕꯗꯤ ꯀꯣꯛ ꯉꯝꯃꯣꯏ꯫ ꯑꯗꯨ ꯅꯈꯣꯏꯅꯦ, ꯑꯗꯨ ꯑꯩ ꯃꯁꯥꯒꯤ ꯌꯥꯎꯔꯝꯕ ꯇꯧꯕ ꯑꯗꯨꯗꯣ꯫ ꯑꯩꯒꯤ ꯌꯥꯎꯗꯦ, ꯑꯩ ꯉꯁꯤꯅꯦ ꯀꯣꯔꯐꯨꯒ ꯑꯃꯨꯕ ꯃꯆꯦꯠ ꯑꯃ ꯌꯥꯎꯗꯕꯅꯤ ꯏꯕꯦꯝꯃ꯫ ꯂꯪꯇ꯭ꯔꯤꯛ ꯂꯪꯕꯅꯤ꯫ ꯑꯗꯣ ꯐꯔꯦ, ꯐꯔꯦ, ꯂꯪꯇ꯭ꯔꯤꯛ ꯂꯪꯕꯗꯨꯗꯤ ꯀꯩꯗꯧꯅꯤ, ꯂꯪꯅꯕ ꯐꯦꯡꯉꯝꯒꯅꯤ꯫ ꯑꯗꯣ ꯉꯁꯤꯒꯤ ꯅꯨꯃꯤꯠꯁꯦ ꯄꯥꯝꯕꯣꯝꯁꯦ ꯁꯤ ꯁꯤꯌꯦꯕ꯫ ꯉꯔꯥꯡꯗꯤ ꯁꯤꯗꯗꯅ ꯍꯤꯗꯥꯛ ꯆꯥꯔꯤꯅꯤꯅꯦ ꯅꯪꯕꯨ ꯑꯩꯕꯨ꯫ ꯀꯩꯗꯧꯅ ꯁꯤꯕ? ꯁꯤꯕꯒꯤ ꯋꯥꯔꯤ ꯍꯥꯏꯔꯅꯤ, ꯊꯨꯛ ꯂꯥꯎꯕ ꯄꯣꯏ ꯑꯣꯟꯅꯤꯡꯉꯦ ꯑꯩꯅ꯫ ꯌꯥꯎꯁꯪ ꯀꯨꯝꯁꯤ ꯌꯥꯎꯁꯪꯁꯦ ꯅꯨꯡꯉꯥꯏ ꯅꯠꯇ꯭ꯔꯥ? ꯅꯨꯡꯉꯥꯏꯈ꯭ꯔꯖꯥꯠꯅꯤ꯫ ꯑꯩꯅ ꯑꯩꯈꯣꯏꯅꯦ ꯏꯕꯣꯛꯀꯤ ꯃꯃꯤꯡ, ꯏꯕꯣꯛꯀꯤ ꯃꯃꯤꯡ ꯀꯩ ꯀꯧꯏ? ꯀꯣꯃꯤꯂꯥ꯫ ꯀꯣꯃꯤꯂꯥ꯫ ꯏꯕꯣꯛ ꯀꯣꯃꯤꯂꯥ ꯌꯥꯎꯗꯕ ꯅꯨꯡꯉꯥꯏꯇꯦ꯫ ꯅꯨꯡꯉꯥꯏꯇꯦ꯫ ꯃꯊꯪꯗ ꯏꯃꯥ ꯂꯩꯔꯅꯤꯅ꯫ ꯃꯊꯪꯗ ꯏꯃꯥ ꯂꯩꯔꯅꯤ꯫ ꯃꯊꯪꯗꯒꯤꯗꯤ ꯃꯥ ꯍꯥꯏꯖꯔꯛꯏꯌꯦ꯫ ꯃꯥ ꯑꯩꯗꯤ, ꯍꯣꯏ, ꯍꯣꯏ, ꯅꯤꯔꯣ, ꯅꯤꯔꯣ, ꯁꯣꯐꯤꯅꯤ꯫ ꯂꯛꯈꯤꯄꯨꯔꯗꯨꯒ ꯅꯤꯖꯔꯣ ꯅꯪ ꯀꯨꯝꯁꯤꯁꯦ ꯍꯥꯏꯅ꯫ ꯍꯣꯏ, ꯃꯊꯪꯗꯒꯤꯗꯤ ꯅꯪ ꯌꯥꯎꯗꯦ, ꯑꯩ ꯇꯣꯛꯑꯗ꯭ꯔꯣ ꯑꯩꯕꯨ ꯍꯥꯏꯅ꯫ ꯍꯣꯏ, ꯅꯤꯎꯆꯣ ꯍꯥꯏ꯫ ꯑꯩꯅ ꯌꯨꯝꯗꯤ ꯅꯪ ꯃꯉꯥꯏꯔꯦꯍꯦ꯫ ꯑꯩ ꯅꯤꯔꯣꯏ꯫ ꯅꯪ ꯌꯥꯎꯗꯕꯗ ꯑꯩ ꯇꯣꯛꯑꯣꯔꯥ ꯍꯥꯏꯅ꯫ ꯍꯥꯏꯅꯦ ꯃꯁꯦ꯫ ꯍꯩ, ꯑꯗꯨꯗꯩ ꯋꯥꯔꯤꯁꯦ ꯇꯥꯎꯅꯦ꯫ ꯑꯩꯈꯣꯏꯁꯦ ꯀꯩꯅꯣ ꯇꯧꯕꯩ ꯋꯥꯔꯤ꯫ ꯑꯩꯈꯣꯏꯁꯦ ꯀꯩꯅꯣ ꯇꯧꯗꯧꯔꯤꯅꯣ? ꯅꯤꯡꯅꯤꯡꯗꯕꯩꯗꯤ ꯀꯣꯃꯤꯂꯥ ꯇꯧꯍꯜꯂꯣꯏꯁꯤ ꯃꯊꯪꯗ꯫ ꯑꯩꯈꯣꯏꯁꯦ ꯀꯩꯅꯣ ꯇꯧꯕꯒꯤ ꯃꯑꯣꯡꯅꯤ꯫ ꯍꯣꯏ, ꯉꯥꯏꯈꯣꯅꯦ꯫ ꯁꯤ ꯍꯥꯏꯕꯒꯤ ꯃꯔꯝ ꯂꯩ꯫ ꯉꯥꯏꯈꯣ, ꯉꯥꯏꯈꯣ꯫ ꯀꯣꯃꯤꯂꯥꯗ ꯌꯥꯎꯍꯜꯂꯣꯏꯁꯦ ꯍꯥꯏꯌꯦ, ꯅꯪ ꯀꯞꯀꯅꯨ꯫ ꯅꯠꯇꯦ, ꯅꯠꯇꯦ꯫ ꯁꯨꯝ ꯎꯖꯈꯤ꯫ ꯄꯗꯃꯥꯗꯒꯤꯗꯤ ꯁꯤꯗꯤꯅꯦ, ꯑꯩ ꯍꯥꯏꯔꯛꯀꯦ꯫ ꯏꯕꯣꯛ, ꯅꯪꯅ ꯂꯥꯟꯅꯗꯤ ꯂꯧꯅꯨ꯫ ꯌꯦꯡꯉꯨ, ꯅꯪꯒ ꯃꯥꯒ ꯄꯗꯃꯥꯒ ꯐꯂꯥ ꯑꯣꯟꯕ ꯃꯇꯝꯗꯗꯤ ꯀꯅꯥꯅ ꯍꯦꯜꯂꯛꯀꯅꯤ? ꯑꯩ ꯏꯕꯣꯛꯇꯨꯅ ꯑꯗꯨꯝ ꯑꯣꯇꯣꯃꯦꯇꯤꯛ ꯍꯥꯏ꯫ ꯕꯤꯟꯗ꯭ꯌꯥꯅꯤꯅ ꯑꯅꯨ ꯌꯥꯎꯗ꯭ꯔꯗꯤ ꯇꯜꯂꯤ ꯍꯥꯏꯈꯤꯕ ꯑꯃꯁꯨ ꯂꯩ꯫ ꯋꯥꯔꯤ ꯇꯥꯔꯦ꯫ ꯑꯁꯤ ꯈꯪꯗꯕ ꯋꯥꯔꯤꯁꯦ꯫ ꯑꯁꯤ ꯈꯪꯗꯕ꯫ ꯍꯣꯏ, ꯃꯣꯏ ꯂꯥꯟ ꯇꯥꯗꯣꯔꯦ ꯍꯥꯏꯗꯣ ꯃꯇꯝꯗꯅꯦ ꯋꯥꯔꯤꯁꯦ꯫ ꯍꯥꯏꯗꯤ ꯍꯧꯖꯤꯛ ꯄꯣꯏꯟ ꯂꯥꯛꯑꯕ? ꯂꯥꯛꯑꯦ꯫ ꯂꯥꯛꯑꯦ꯫ ꯑꯩꯒꯤꯗꯤ ꯌꯨꯝ ꯃꯥꯡꯗꯅ ꯑꯩ ꯇꯣꯛꯅꯤꯡꯕꯩ ꯋꯥꯅꯤ꯫ ꯇꯣꯛꯅꯤꯡꯕꯩ ꯋꯥꯅꯤꯅꯦ꯫ ꯑꯗꯣ ꯌꯨꯝ ꯁꯦꯡꯉ ꯑꯩ ꯅꯤꯖꯩꯌꯦꯕ꯫ ꯅꯤꯖꯩꯌꯦꯕ꯫ ꯑꯗꯣ ꯌꯦꯡꯉꯨ, ꯄꯗꯃꯥꯁꯨ ꯅꯪ ꯀꯗꯥꯏꯗ ꯍꯨꯟꯗꯣꯛꯄ ꯌꯥꯗꯣꯔꯤ? ꯃꯥꯁꯦ ꯌꯦꯡꯉꯨꯁꯦ, ꯃꯌꯥꯝꯅꯁꯨ ꯍꯧꯕꯤꯔꯝꯗꯦ ꯍꯥꯏꯌꯦ꯫ ꯍꯧꯕꯤꯔꯝꯗꯦ ꯍꯥꯏꯌꯦ꯫ ꯑꯗꯣ ꯐꯕ꯭ꯔꯥ ꯐꯠꯇ꯭ꯔꯥ, ꯆꯤꯟ ꯀꯟꯕ꯭ꯔꯥ ꯀꯟꯗꯕ꯭ꯔꯥ, ꯑꯩꯈꯣꯏꯅ ꯈꯔꯅ, "ꯑꯦ, ꯀꯃꯥꯏ ꯀꯃꯥꯏ ꯇꯧꯕ?" ꯍꯥꯏꯅ, "ꯑꯦ, ꯌꯥꯎꯗꯅꯤꯅꯦ" ꯍꯥꯏꯅ ꯆꯣꯡꯊꯣꯔꯛꯏꯅꯤ ꯁꯤ꯫ ꯑꯗꯣ ꯅꯣꯏꯁꯦ ꯐꯔꯤꯔꯥ ꯐꯠꯇ꯭ꯔꯤꯔꯥ ꯁꯤꯅꯦ꯫ ꯗꯣꯂꯤꯅ ꯕꯤꯆꯥꯔ ꯇꯧꯗꯣꯔꯤꯅꯤ꯫ ꯕꯤꯆꯥꯔ ꯇꯧ꯫ ꯑꯗꯣ ꯃꯤ ꯍꯔꯥꯎ ꯍꯔꯥꯎꯅ ꯌꯥꯎꯔꯤ꯫ ꯌꯥꯎꯔꯤ꯫ ꯑꯁꯦ ꯀꯃꯥꯏꯅ ꯃꯥ ꯐꯠꯇꯦ ꯍꯥꯏꯅꯤ? ꯍꯥ? ꯑꯁꯤ ꯄꯗꯃꯥꯁꯨ ꯐꯠꯇꯦ꯫ ꯆꯐꯣꯟ ꯑꯆꯥꯔꯁꯨ ꯌꯥꯎꯔꯤ ꯃꯣꯏꯒꯤꯁꯦ꯫ ꯁꯦ, ꯁꯤꯁꯦ ꯑꯩꯒꯤ ꯇꯦꯡꯀꯣꯠ ꯑꯣꯏꯍꯜꯂꯣ꯫ ꯆꯐꯣꯟ ꯑꯆꯥꯔ, ꯆꯐꯣꯟ ꯑꯆꯥꯔ꯫ ꯁꯤꯃ ꯑꯩꯒꯤ ꯇꯦꯡꯀꯣꯠ ꯑꯣꯏꯍꯜꯂꯣ꯫ ꯃꯁꯤꯡꯗꯣ ꯁꯣꯜꯂꯣ, ꯍꯥꯎꯔꯁꯨ꯫ ꯀꯩꯅꯣ ꯇꯧ꯫ ꯏꯆꯦ ꯃꯨꯕꯤꯒꯤ ꯅꯝꯕꯔ ꯂꯩꯔꯗꯤ ꯇꯧꯕꯤꯌꯣ꯫ ꯀꯧꯕꯤꯐꯝ ꯊꯣꯛꯑꯦ, ꯀꯧ꯫ ꯍꯔꯤꯕꯣꯂꯥ ꯆꯥꯅꯈ꯭ꯔꯕ? ꯍꯔꯤꯕꯣꯂꯥ ꯑꯝꯇ ꯂꯥꯛꯑꯣꯗꯅ꯫ ꯅꯪꯗꯦ ꯏꯕꯣ꯫ ꯍꯥꯎꯏ, ꯍꯥꯎꯏ꯫ ꯖꯦ ꯍꯣꯔꯤ꯫ ꯖꯦ ꯍꯣꯔꯤ꯫ ꯗꯣꯂꯤ ꯑꯃꯨꯕ ꯐꯦꯡꯗꯤ ꯃꯤ ꯈꯤꯇꯪ ꯌꯥꯝ ꯆꯥꯁꯟꯒꯗꯕꯅꯤ꯫ ꯑꯩꯕꯨꯗꯤ ꯌꯥꯝ ꯆꯥꯔꯤꯅꯦ, ꯆꯥꯔꯤ ꯆꯥꯔꯤ, ꯒ꯭ꯌꯥꯟ ꯃꯦꯟ ꯇꯥꯗ꯭ꯔꯦ꯫ ꯈꯔ ꯍꯦꯟꯅ ꯆꯥꯎ ꯅꯪꯗꯤ꯫ ꯅꯣꯏ ꯑꯆꯥꯔ ꯆꯥꯅꯔꯕꯣ? ꯑꯩꯒꯤ꯫ ꯁꯦ, ꯑꯉꯝ ꯑꯉꯝꯕ ꯍꯥꯏꯅꯔꯣ ꯍꯧꯖꯤꯛ꯫ ꯑꯁꯤꯅꯤ ꯑꯩꯈꯣꯏꯅ ꯄꯨꯗꯣꯏꯁꯦ꯫ ꯑꯗꯨ ꯍꯥꯏꯔꯒ ꯃꯣꯏ ꯈꯔ ꯅꯦꯠꯊꯔꯁꯦ꯫ ꯌꯥ, ꯀꯩꯅꯣꯅꯦ? ꯀꯩꯗꯧꯔꯒꯦꯅꯦ? ꯃꯥ ꯀꯩꯅꯣ? ꯃꯁꯤꯅ ꯌꯥꯝ ꯀꯟꯅ ꯊꯤꯔꯤꯅꯤ ꯇꯥꯅꯤ꯫ ꯑꯗꯨꯃꯥꯏꯅ ꯏꯪꯊꯔꯛꯄ꯭ꯔꯣ? ꯑꯩꯈꯣꯏ ꯑꯗꯨꯃꯥꯏꯅ ꯏꯪꯊꯗ꯭ꯔꯒꯁꯨ꯫ ꯏꯪꯊꯗ꯭ꯔꯒꯁꯨ꯫ ꯅꯪꯅ ꯁꯥꯎꯒꯠꯇ꯭ꯔꯤꯉꯩꯗꯤ꯫ ꯑꯩꯅ ꯁꯥꯎꯒꯠꯇ꯭ꯔꯤꯉꯩꯗꯤ꯫ ꯌꯥꯗꯦ꯫ ꯑꯁꯨꯛ ꯌꯥꯔꯗꯤꯅꯦ, ꯑꯩ ꯑꯗꯨꯗꯤ ꯐꯖꯔꯕ ꯋꯥꯅꯤ꯫ ꯍꯥꯏꯌꯣ, ꯍꯥꯏꯌꯣ, ꯀ꯭ꯔꯤꯁꯅꯗꯤ ꯀꯩꯝ ꯀꯥꯏꯗꯦ ꯍꯥꯏꯅ꯫ ꯏꯔꯣꯏ ꯍꯥꯏꯔꯗꯤ ꯀꯩ ꯍꯥꯏꯅꯤ? ꯑꯦ, ꯏꯔꯣꯏꯅ ꯕꯂꯔꯥꯝꯅꯤ꯫ ꯑꯦ, ꯏꯔꯣꯏꯅ ꯕꯂꯔꯥꯝꯅꯤ꯫ ꯍꯣꯏ, ꯀꯪꯂꯥ ꯂꯥꯡꯒꯣꯜ ꯄꯥꯏꯗꯥꯏꯅꯦ? ꯆꯨꯝꯃꯤꯅꯦ꯫ ꯆꯨꯝꯃꯤ, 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 ꯆꯨꯝꯃꯤ꯫ ꯑꯣ, ꯑꯗꯨꯗꯤ ꯑꯩꯈꯣꯏ ꯁꯥꯎꯐꯝ ꯊꯣꯛꯇꯦ꯫ ꯍꯥꯃꯦꯡꯅ ꯔꯥꯙꯥꯅꯤ꯫ ꯍꯥꯃꯦꯡꯅ ꯔꯥꯙꯥꯅꯤ, ꯁꯟꯅ ꯀ꯭ꯔꯤꯁꯅꯅꯤ꯫ ꯏꯔꯣꯏꯅ ꯕꯂꯔꯥꯝꯅꯤ꯫ ꯑꯁꯤ ꯀꯅꯥ ꯇꯧꯕꯤꯗꯣꯏꯕ? ꯀꯅꯥꯝꯇꯁꯨ ꯆꯪꯕꯤꯔꯛꯇꯦ ꯑꯗꯨꯒ꯫ ꯀꯣꯔꯐꯨꯗꯣ ꯗꯣꯂꯤꯗ ꯄꯤꯁꯟꯈꯣꯅꯦ, ꯅꯪ ꯀꯩꯗꯧꯕꯅꯣ ꯈꯪꯗꯦꯅꯦ꯫ ꯍꯥꯞꯄ ꯀꯥꯏꯅꯣ? ꯅꯥꯀꯟꯗ ꯇꯧꯅꯦ꯫ ꯀꯩꯅꯣꯅꯦ, ꯇꯧꯅꯦ ꯑꯩꯗꯤ꯫ ꯑꯣꯏ ꯃꯥ, ꯑꯩ ꯁꯤꯔꯦꯅꯦ꯫ ꯑꯩꯗꯤ ꯀꯩ ꯀꯩ ꯇꯧꯔ ꯃꯥꯜꯂꯦ꯫ ꯅꯪ ꯁꯣꯝꯗꯤ ꯀꯩꯅꯣꯅꯦ, ꯑꯩ ꯁꯤꯔꯦ ꯇꯧꯔꯦꯅꯦ꯫ ꯅꯊꯤꯕꯣꯡ ꯃꯇꯥ ꯇꯧꯔꯦ, ꯁꯤꯔꯦ, ꯁꯤꯔꯦ꯫ ꯆꯥꯕꯗꯗꯤ ꯅꯪ ꯁꯤꯔꯦ ꯍꯥꯏꯗꯣ꯫ ꯑꯣꯏ ꯃꯥ, ꯑꯣꯏ ꯃꯥ, ꯀꯩꯅꯣꯅꯦ꯫ ꯀꯩꯅꯣ, ꯀꯩꯅꯣ, ꯀꯩꯅꯣ꯫ ꯈꯥꯡꯁꯤꯕꯨꯅꯦ, ꯆꯔꯨ ꯆꯪꯉꯦ꯫ ꯑꯣꯏ ꯃꯥ, ꯑꯩ ꯆꯔꯨꯁꯦ ꯆꯤꯡꯕ ꯃꯧ꯫ ꯆꯤꯡꯉꯨꯅꯦꯍꯦ ꯅꯪꯕꯨ, ꯆꯤꯡꯉꯨꯅꯦꯍꯦ꯫ ꯍꯦ, ꯅꯪ ꯌꯥꯎꯗꯦꯅꯦꯍꯦ꯫ ꯃꯥ ꯄꯨꯔꯛꯀꯦ, ꯅꯪ ꯄꯨꯔꯛꯀꯦ꯫ ꯑꯣ, ꯈꯥꯡꯉꯣ, ꯊꯧꯗꯕꯅꯦ꯫ ꯍꯣꯏ, ꯍꯣꯏ, ꯁ꯭ꯇꯤꯜ ꯂꯨꯠꯀ ꯂꯩꯇ꯭ꯔꯅꯦ, ꯕꯨꯡ? ꯁ꯭ꯇꯤꯜ ꯂꯨꯠ ꯂꯩꯇ꯭ꯔꯦ꯫ ꯂꯩ꯫ ꯋꯥꯔꯤ ꯂꯩꯔꯣ ꯅꯪ ꯃꯆꯥꯗ, ꯅꯪ ꯃꯆꯥꯗ, ꯅꯪ ꯃꯆꯥꯗ꯫ ꯍꯣꯏ, ꯍꯣꯏ, ꯐꯥꯏꯟ, ꯍꯣꯏ, ꯐꯥꯏꯟꯁꯦ ꯀꯩꯗꯧꯗꯣꯏꯅꯣ ꯃꯥꯏꯁꯦ? ꯍꯣꯏ, ꯈ꯭ꯋꯥꯏꯗꯒꯤ ꯃꯁꯥ ꯐꯕ ꯃꯤꯗꯣ ꯀꯩꯅꯣꯅꯦ, ꯀꯣꯔꯐꯨ ꯐꯦꯡꯍꯜꯂꯤꯗꯣ ꯀꯩꯒꯤꯅꯣꯅꯦ? ꯈ꯭ꯋꯥꯏꯗꯒꯤ ꯃꯁꯥ ꯐꯕ ꯃꯤꯗꯣ ꯀꯣꯔꯐꯨ ꯐꯦꯡꯍꯜꯂꯤꯗꯣ ꯀꯩꯒꯤꯅꯣ? ꯍꯣꯏ, ꯍꯅꯨꯔꯦ, ꯐꯤꯒ ꯂꯣꯏ꯫ ꯍꯣꯏ, ꯆꯥꯈꯤꯕ ꯊꯛꯈꯤꯕ ꯄꯨꯝꯅꯃꯛ ꯀꯣꯔꯐꯨꯗ ꯂꯣꯏ ꯂꯣꯏꯈꯤꯗꯣꯔꯦꯅꯦ ꯃꯥꯏꯁꯤꯗꯤ꯫ ꯃꯔꯝꯗꯤ ꯀꯩꯅꯣ ꯇꯧꯔꯁꯤꯔꯣ? ꯑꯩꯈꯣꯏꯒꯤ ꯚꯟꯗꯥꯁꯦ ꯃꯣꯏ ꯀꯩꯅꯣ, ꯀꯦꯇꯔꯤꯡꯗꯒ ꯑꯩꯈꯣꯏ ꯀꯩꯅꯣ ꯄꯤꯊꯣꯛꯅꯤ ꯍꯥꯏꯗ꯭ꯔꯅꯦ? ꯀꯦꯇꯔꯤꯡ ꯇꯧ꯫ ꯍꯦꯂꯥ ꯇꯧꯔꯤꯅꯦ꯫ ꯀꯣꯔꯐꯨꯁꯦ, ꯀꯣꯔꯐꯨꯁꯦ ꯃꯣꯏ ꯑꯝꯇ ꯄꯤꯔꯛꯎꯗꯅ꯫ ꯍꯦꯂꯥ ꯇꯧꯔꯤꯅꯦ꯫ ꯀꯣꯔꯐꯨꯁꯦ, ꯀꯣꯔꯐꯨꯁꯦ ꯈꯪꯕ꯭ꯔꯥ? ꯈꯔ ꯄꯤꯔꯛꯎ꯫ ꯅꯪꯗꯤ ꯍꯥꯏꯖꯩꯗ ꯃꯥ ꯀꯩꯅꯣꯅꯦ ꯌꯥꯝ ꯗꯥ ꯑꯝꯇ ꯇꯥꯗꯦ꯫ ꯀꯣꯔꯐꯨꯁꯦ ꯃꯥꯅ ꯇꯪꯅ ꯂꯪꯉꯤꯗꯤ ꯅꯠꯇꯦ, ꯀꯣꯔꯐꯨꯁꯦ ꯃꯁꯥꯅ ꯈꯔꯗꯤ ꯂꯪꯖꯩꯕ꯫ ꯅꯪ ꯀꯣꯔꯐꯨꯁꯦ ꯀꯦꯃꯦꯔꯥ ꯀꯥꯞꯈ꯭ꯔꯗꯤ ꯉꯧꯔꯔꯣꯏ, ꯌꯥꯔꯔꯣꯏ꯫ ꯑꯁꯤꯅꯤꯅꯦ ꯗꯣꯂꯤꯒꯤ ꯄꯨꯟꯁꯤ ꯋꯥꯈ꯭ꯔꯖꯥꯠꯅꯤꯅꯦ꯫ ꯀꯦꯃꯦꯔꯥ ꯅꯠꯇ꯭ꯔꯗꯤ ꯊꯕꯛꯁꯦ ꯌꯥꯗꯕꯅꯦ꯫ ꯕꯦꯕꯥꯔ ꯍꯥꯏꯌꯣ, ꯕꯦꯕꯥꯔ ꯍꯥꯏꯌꯣ꯫ ꯑꯉꯥꯡꯒꯤ ꯂꯥꯏꯔꯤꯛꯇꯒ ꯌꯥꯎꯍꯜꯂꯛꯇꯕꯅꯤ, ꯗꯣꯂꯤ ꯑꯃꯁꯨꯡ ꯀꯣꯔꯐꯨ ꯀꯥꯏꯅ꯫ ꯗꯣꯂꯤ ꯑꯃꯁꯨꯡ ꯀꯣꯔꯐꯨ ꯍꯥꯏꯔꯤꯕ ꯋꯥꯔꯤ ꯑꯁꯤ ꯑꯉꯥꯡꯁꯥ ꯃꯇꯝ ꯑꯃꯗ ꯗꯣꯂꯤ ꯑꯃꯁꯨꯡ ꯀꯣꯔꯐꯨ ꯍꯥꯏꯅ ꯃꯃꯤꯡ ꯆꯠꯂꯝꯃꯤꯃꯤ꯫ ꯗꯣꯂꯤ ꯑꯗꯨꯛꯀꯤ ꯃꯇꯤꯛ ꯃꯁꯥ ꯐꯩ꯫ ꯋꯥꯆꯦꯠꯅ ꯏꯀꯥꯏ ꯈꯨꯝꯅꯖꯔꯤꯕ ꯗꯣꯂꯤꯅꯤ꯫ ꯁꯥꯖꯩꯅꯁꯨ ꯏꯀꯥꯏ ꯈꯨꯝꯅꯖꯔꯤꯕ ꯗꯣꯂꯤꯅꯤ꯫ ꯐꯤꯕꯝꯁꯤꯅ ꯀꯣꯔꯐꯨ ꯐꯦꯡꯕꯗ ꯀꯣꯔꯐꯨꯁꯦ ꯂꯪꯉꯣꯏꯗꯕꯒꯤ ꯃꯔꯝ ꯂꯩꯕ꯭ꯔꯥ? ꯇꯅꯧ ꯇꯅꯧꯔꯕ ꯉꯥꯀꯤ ꯆꯔꯣꯡ ꯃꯥꯟꯕ ꯈꯨꯠꯁꯥꯅ, ꯇꯅꯧ ꯇꯅꯧꯔꯕ ꯉꯥꯀꯤ ꯆꯔꯣꯡ ꯃꯥꯟꯕ ꯈꯨꯠꯁꯥꯅ ꯆꯥꯎꯔꯕ ꯀꯣꯔꯐꯨ ꯃꯅꯤꯡꯁꯦ ꯇꯛꯄꯗ ꯂꯪꯉꯣꯏꯗꯕꯒꯤ ꯃꯔꯝ ꯂꯩꯕ꯭ꯔꯥ? ꯗꯣꯂꯤ ꯑꯃꯁꯨꯡ ꯀꯣꯔꯐꯨ꯫ ꯑꯩꯁ꯫ ꯗꯣꯂꯤ ꯑꯃꯁꯨꯡ ꯀꯣꯔꯐꯨ꯫ ꯃꯌꯥꯝ ꯑꯩꯈꯣꯏ ꯍꯧꯖꯤꯛ ꯕꯅꯥ ꯆꯥꯕ ꯂꯣꯏꯔꯦ꯫ ꯑꯩ ꯃꯃꯥꯒ ꯊꯥꯈꯔꯦ꯫ ꯁꯤꯗ ꯈ꯭ꯋꯥꯡꯗ ꯆꯠꯀꯦ, ꯑꯃꯒꯤꯅ ꯈ꯭ꯋꯥꯡꯗ ꯐꯅꯦꯛ ꯁꯦꯠꯄ ꯌꯥꯗ꯭ꯔꯦꯕꯀꯣ꯫ ꯑꯗꯨꯗꯨꯒꯤ꯫ ꯂꯣꯏ ꯂꯩ ꯑꯗꯨ꯫ ꯏꯆꯦ ꯗꯣꯂꯤ, ꯀꯣꯔꯐꯨ ꯐꯦꯡ ꯂꯣꯏꯍꯧꯕ꯭ꯔꯣ? ꯀꯌꯥꯝ ꯋꯥꯏ ꯈꯪꯕ꯭ꯔꯥ ꯀꯣꯔꯐꯨ ꯐꯦꯡꯕꯗ? ꯀꯣꯔꯐꯨꯁꯦ? ꯍꯣꯏ, ꯗꯣꯂꯤ ꯑꯃꯁꯨꯡ ꯀꯣꯔꯐꯨꯗ ꯁꯩꯔꯦꯡ ꯂꯣꯏꯁꯟꯕꯗ ꯂꯣꯏꯁꯜꯍꯧꯗ꯭ꯔꯕ ꯀꯣꯔꯐꯨ꯫ ꯇꯛꯄ ꯂꯣꯏꯍꯧꯗ꯭ꯔꯕ ꯀꯣꯔꯐꯨ꯫ ꯑꯩꯅ ꯌꯥꯝ ꯁꯥꯎꯅꯤꯡꯕ ꯍꯥꯏꯕꯨ ꯃꯤꯅ ꯀꯣꯔꯐꯨꯗꯣ ꯐꯦꯡꯒꯦ, ꯐꯖꯅ ꯐꯦꯡꯒꯦ ꯍꯥꯏꯗ꯭ꯔꯣ? ꯁꯣꯐꯤꯅ ꯆꯪꯉꯛꯏꯃꯤꯅꯦ ꯅꯪꯕꯨ꯫ ꯍꯣꯏ, ꯀꯔꯤꯒꯤ ꯆꯪꯉꯨꯔꯤꯃꯣ ꯅꯪ? ꯁꯥꯎꯅꯤꯡꯗꯅ ꯇꯅꯝꯃꯦ꯫ ꯃꯤꯅ ꯐꯦꯡꯕꯗ ꯁꯥꯟꯅꯗ꯭ꯔꯤꯃꯤꯅꯦ ꯅꯪꯕꯨ꯫ ꯑꯩꯅ ꯆꯪꯕꯗꯒꯤ ꯅꯪ ꯀꯣꯔꯐꯨ ꯃꯅꯥꯛꯇ ꯊꯣꯛꯆꯔꯛꯏꯅꯦ, ꯍꯣꯔꯦꯟ ꯁꯟꯗꯥꯐꯥꯎ ꯂꯩꯒꯗꯕꯅꯤ꯫ ꯁꯥꯟꯅꯗꯕ, ꯑꯗꯨꯒꯗꯤꯅꯦ, ꯑꯦ ꯔꯥꯗꯤ ꯍꯥꯏꯗꯣ ꯍꯦꯛ ꯊꯝꯕꯤꯔꯝꯃꯅꯤ꯫ ꯆꯥꯛꯈꯨꯝ ꯀꯥꯍꯜꯂꯤ ꯅꯠꯇꯦ꯫ ꯐꯦꯡꯉꯗꯤ ꯐꯦꯡꯉ ꯆꯥꯛꯈꯨꯝ ꯀꯣꯛꯊꯣꯛꯑꯝꯃꯣꯕ ꯑꯩꯅ ꯍꯥꯏꯕ꯫ ꯑꯗꯣ ꯑꯈꯨꯝ ꯇꯤꯡꯅ ꯊꯝꯃꯦ꯫ ꯅꯣꯏ ꯇꯤꯡꯅ ꯊꯝꯃꯦ꯫ ꯑꯩ ꯑꯃꯨꯛ ꯊꯝꯕꯤꯔꯝꯃꯦ ꯃꯣꯏꯅ ꯀꯣꯔꯐꯨꯁꯦ꯫ ꯅꯍꯥꯟ ꯇꯧꯒꯦ ꯇꯧꯔꯤꯕ ꯀꯟꯅ꯫ ꯅꯪ ꯃꯌꯥꯡ ꯆꯪꯉꯝꯃꯦ, ꯅꯌꯥꯡꯗꯣ ꯀꯪꯉꯦ ꯑꯗꯨꯒꯤꯅꯤꯅꯦ꯫ ꯑꯗꯨꯅꯤ꯫ ꯌꯦꯡ ꯉꯝꯗꯦ꯫ ꯑꯩꯁꯦ ꯀꯣꯔꯐꯨ ꯐꯦꯡꯕ ꯃꯤꯅꯤ ꯍꯥꯏꯕ ꯔꯦꯀꯣꯔꯠꯁꯦ ꯃꯥꯅ ꯆꯠꯍꯟꯅꯤꯡꯗ꯭ꯔꯤꯔꯥ, ꯅꯨꯡꯁꯤꯅꯗꯤ ꯇꯧꯔꯤꯔꯥ, ꯀꯩꯅꯣꯝꯗꯤ ꯇꯧꯔꯤꯔꯥ꯫ ꯑꯗꯨꯅꯅꯦ ꯄꯨꯈ꯭ꯔꯤꯗꯒꯤ ꯐꯝ ꯊꯥꯗꯣꯛꯀꯦ, ꯁꯣꯕꯤꯇꯥꯗ ꯁꯤꯟꯅꯊꯣꯛꯀꯦ꯫ ꯃꯊꯪꯒꯤ ꯀꯩꯅꯣꯗꯒꯤ, ꯕꯟꯗ꯭ꯔꯥꯗꯒꯤ ꯁꯣꯕꯤꯇꯥꯅ ꯁꯣꯕꯤꯇꯥꯅ ꯀꯣꯔꯐꯨ ꯐꯦꯡꯕ꯫ ꯑꯗꯨꯗꯤ ꯃꯌꯥꯝꯒꯤꯁꯦ ꯅꯪ ꯉꯟꯅ ꯂꯥꯛꯇꯥꯕ, ꯆꯥꯛ ꯏꯁꯤꯡꯁꯦ ꯐꯖꯅ ꯊꯣꯡ ꯇꯥꯕ꯫ ꯉꯁꯤ ꯑꯗꯨꯃꯥꯏꯅ ꯍꯥꯏꯁꯦ, ꯍꯣꯏ꯫ ꯑꯩꯁꯦ ꯈꯪꯕ꯭ꯔꯥ, ꯑꯩ ꯍꯥꯏꯒꯦ ꯌꯥꯝ ꯍꯥꯏꯅꯤꯡꯉꯦ, ꯂꯥꯛꯑꯣ꯫ ꯑꯁꯦꯡꯕ, ꯊꯝꯕꯨ ꯊꯥꯗꯨ ꯃꯥꯏꯀꯩꯗ ꯑꯣꯏꯗꯕ ꯃꯤꯅꯦ꯫ ꯍꯣꯏ, ꯔꯣꯃꯤꯂꯥ, ꯉꯁꯤꯗꯤ ꯐꯣꯇꯣ ꯀꯥꯞꯄ ꯆꯦꯟꯒꯗ꯭ꯔꯥ? ꯃꯊꯪ ꯌꯥꯎꯁꯪꯗꯅꯅꯦ, ꯆꯦꯛ ꯂꯥꯛꯑꯦ, ꯆꯦꯛ ꯂꯥꯛꯑꯦ, ꯂꯩꯀꯣꯏ ꯂꯥꯛꯑꯦ, ꯂꯩꯀꯣꯏ ꯂꯥꯛꯑꯦ꯫ ꯃꯌꯥꯝ ꯌꯥꯝ ꯍꯔꯥꯎꯅ, ꯌꯥꯝ ꯅꯨꯡꯉꯥꯏꯅ ꯉꯁꯤꯒꯤ ꯑꯩꯈꯣꯏꯒꯤ ꯌꯥꯎꯁꯪꯒꯤ ꯕꯟꯗ꯭ꯔꯥꯁꯦ ꯑꯁꯨꯃꯥꯏꯅ ꯂꯣꯏꯁꯤꯟꯈ꯭ꯔꯦꯀꯣ꯫ ꯑꯗꯣ ꯅꯦꯛꯁ ꯌꯥꯔꯗꯁꯨ ꯇꯦꯛꯇ ꯀꯥꯏꯗꯅ ꯁꯨꯃꯥꯏꯅꯀꯣ, ꯅꯥꯗ ꯌꯦꯛꯇꯅ ꯑꯩꯈꯣꯏ ꯃꯌꯥꯝꯁꯦ ꯁꯨꯃꯥꯏꯅ ꯑꯃꯨꯛ ꯄꯨꯟꯃꯤꯟꯅꯕ ꯍꯥꯏꯅ ꯏꯁꯣꯔꯗ ꯈꯨꯔꯨꯝꯖꯔꯒ ꯉꯁꯤꯒꯤ ꯑꯩꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯗꯣ ꯃꯌꯥꯝ ꯇꯥꯇꯥ ꯕꯥꯏ ꯕꯥꯏ, ꯅꯦꯛꯁꯇ ꯑꯃꯨꯛ ꯎꯅꯔꯁꯤꯀꯣ꯫